ꯑꯩꯈꯣꯏ ꯑꯩꯈꯣꯏꯒꯤ ꯅꯨꯄꯤꯗꯣ ꯅꯤꯀꯥ ꯁꯣꯟꯕꯒꯤ ꯅꯨꯃꯤꯠꯇ ꯒꯋꯥ ꯑꯅꯤꯒꯤ ꯃꯃꯥꯡ, ꯋꯀꯤꯜꯒꯤ ꯃꯃꯥꯡꯗ ꯈꯨꯝꯈꯤꯕ ꯄꯥꯎꯈꯨꯝꯗꯨ ꯀꯥꯎꯊꯣꯛꯀꯅꯨ, ꯄꯤꯈꯤꯕ ꯖꯋꯥꯕꯇꯨ ꯀꯥꯎꯊꯣꯛꯀꯅꯨ꯫ ꯀꯔꯤ ꯍꯥꯏꯅ ꯄꯤꯈꯤ? ꯍꯥꯏꯌꯨ, "ꯀꯕꯤꯜꯇꯨ, ꯀꯕꯤꯜꯇꯨ, ꯀꯕꯤꯜꯇꯨ" ꯍꯥꯏꯅ ꯑꯍꯨꯝꯂꯛ ꯒꯋꯥꯅ, ꯋꯀꯤꯜꯅ ꯒꯋꯥꯒꯤ ꯃꯃꯥꯡꯗ ꯍꯪꯕ ꯅꯠꯇ꯭ꯔꯣ? ꯑꯗꯨꯒꯤꯗꯨꯗ ꯕꯣꯔ ꯑꯣꯏꯒꯗꯧꯔꯤꯕ ꯕꯣꯔ ꯑꯗꯨꯅ "ꯀꯕꯤꯜꯇꯨ, ꯀꯕꯤꯜꯇꯨ" ꯍꯥꯏꯅ ꯑꯍꯨꯝꯂꯛ ꯍꯥꯏꯈꯤꯕꯅꯤ꯫ ꯑꯣ, "ꯀꯕꯤꯜꯇꯨ, ꯀꯕꯤꯜꯇꯨ" ꯑꯍꯨꯝꯂꯛ ꯍꯥꯏꯕꯒꯤ ꯑꯔꯊꯗꯤ ꯁꯤ ꯅꯠꯇꯦ꯫ ꯅꯨꯄꯤꯁꯤ ꯑꯩꯒꯤ ꯅꯨꯄꯤ ꯑꯃ ꯑꯣꯏꯔꯦ, ꯅꯤꯀꯥꯁꯤ ꯁꯣꯟꯕꯤꯔꯤꯕꯁꯤ ꯌꯥꯔꯦ, ꯅꯨꯄꯤ ꯑꯃ ꯑꯣꯏꯕ ꯑꯗꯨ ꯈꯛꯇꯗ "ꯀꯕꯤꯜꯇꯨ" ꯍꯥꯏꯕ ꯑꯣꯏꯍꯟꯒꯅꯨ꯫ ꯑꯩꯒꯤ ꯅꯨꯄꯤꯁꯦ ꯖꯟꯅꯠꯀꯤ ꯃꯅꯨꯡ ꯐꯥꯎꯕ ꯄꯨꯅꯅꯕꯒꯤꯗꯃꯛꯇ ꯗꯥꯏꯇꯗꯣ ꯅꯤꯄꯥ ꯑꯩꯅ ꯂꯧꯔꯕꯅꯤ ꯍꯥꯏꯕ ꯑꯗꯨꯒꯤ ꯋꯥꯐꯝꯗꯨꯁꯨ "ꯀꯕꯤꯜꯇꯨ"ꯒꯤ ꯃꯅꯨꯡꯗ ꯆꯜꯍꯟꯕꯤꯌꯨꯀꯣ꯫ "ꯀꯕꯤꯜꯇꯨ"ꯒꯤ ꯃꯅꯨꯡꯗ ꯆꯜꯍꯟꯕꯤꯌꯨꯀꯣ꯫ ꯅꯨꯄꯤꯗꯤ ꯕꯍꯨꯠ ꯀꯝꯖꯣꯔ ꯋꯥꯂꯤꯅꯤ, ꯎꯄꯥꯏ ꯂꯩꯖꯗꯕꯤꯅꯤ ꯅꯨꯄꯤꯗꯤ꯫ ꯅꯨꯄꯤꯗꯤ ꯎꯄꯥꯏ ꯂꯩꯖꯗꯕꯤꯅꯤ꯫ ꯌꯨꯝ ꯏꯃꯨꯡꯗ ꯍꯜꯂꯛꯑꯒꯁꯨ ꯅꯨꯄꯥꯅ ꯅꯩꯕ, ꯆꯥꯕ ꯊꯣꯡꯕꯒꯤ ꯗꯔꯀꯥꯔ ꯑꯣꯏꯕꯗꯨ ꯅꯤꯄꯥꯅ ꯄꯤꯗꯕ, ꯅꯤꯄꯥꯅ ꯄꯤꯗꯕꯅꯤꯅ ꯇꯉꯥꯏ ꯐꯗꯅ ꯄꯦꯠꯀꯤ ꯈꯥꯇꯤꯔ ꯄꯨꯛꯇꯗꯤ ꯆꯥꯛ ꯍꯥꯞꯇꯕ ꯌꯥꯗꯕꯅꯤꯅ, ꯆꯥꯗꯕ ꯌꯥꯗꯕꯅꯤꯅ, ꯑꯣ ꯊꯣꯛꯈꯤꯕꯗꯣ ꯅꯪꯅ ꯅꯤꯀꯥꯒꯤ ꯅꯨꯃꯤꯠꯇ "ꯀꯕꯤꯜꯇꯨ, ꯀꯕꯤꯜꯇꯨ, ꯀꯕꯤꯜꯇꯨ" ꯍꯥꯏꯅ ꯑꯍꯨꯝꯂꯛ ꯍꯥꯏꯈꯤꯕꯗꯣ, ꯔꯣꯖꯦ ꯀꯌꯥꯃꯠꯀꯤ ꯅꯨꯃꯤꯠꯇ ꯑꯜꯂꯥꯅ ꯍꯪꯒꯅꯤ, "ꯕꯟꯗꯥ, ꯅꯪꯅ ꯅꯪꯒꯤ ꯅꯨꯄꯤꯕꯨ ꯄꯔꯗꯥꯒꯤ ꯃꯄꯥꯟꯗ ꯊꯥꯗꯣꯔꯛꯄ ꯃꯔꯝ ꯀꯔꯤꯒꯤꯅꯣ? ꯅꯪꯅ 'ꯀꯕꯤꯜꯇꯨ, ꯀꯕꯤꯜꯇꯨ' ꯍꯥꯏꯈꯤꯕꯒꯤ ꯑꯔꯊ ꯋꯥꯍꯟꯊꯣꯛꯅ ꯀꯔꯤꯅꯣ?" ꯍꯥꯏꯅ ꯍꯪꯒꯅꯤꯗ, ꯏꯄꯥ ꯏꯄꯨ ꯏꯆꯤꯜ ꯏꯅꯥꯎꯁꯤꯡ꯫ ꯑꯜꯂꯥꯍꯨ ꯑꯛꯕꯔ꯫ ꯀꯔꯤꯒꯤꯅꯣ? ꯀꯔꯤꯒꯤꯅꯣ ꯅꯨꯄꯤꯕꯨ ꯗꯨꯅꯤꯌꯥꯗꯁꯨ ꯃꯕꯨꯛ ꯊꯟꯅ ꯄꯤꯖꯗꯕ, ꯗꯨꯅꯤꯌꯥꯗꯁꯨ ꯁꯦꯅꯤꯡ ꯏꯅꯤꯡꯕꯗꯣ ꯃꯅꯤꯡ ꯊꯨꯡꯍꯟꯗꯕ, ꯑꯗꯨꯒꯤ ꯕꯥꯋꯖꯨꯗꯇ ꯑꯃꯜꯁꯨ ꯂꯩꯍꯟꯗꯕ, ꯏꯕꯥꯗꯠꯁꯨ ꯇꯧꯍꯟꯗꯕ, ꯑꯗꯨꯒ ꯃꯝꯂꯕ ꯀꯕꯔꯒꯤ ꯃꯅꯨꯡꯗ ꯑꯩꯒꯤ ꯏꯆꯥ ꯏꯋꯥꯒꯤ ꯃꯄꯨꯡ ꯐꯥꯅꯅꯕ ꯍꯣꯠꯅꯕ ꯃꯇꯝꯗ ꯏꯕꯥꯗꯠ ꯇꯧꯈꯤꯗꯕꯤ ꯅꯨꯄꯤꯗꯣ ꯃꯗꯣꯝ ꯃꯝꯂꯕ ꯀꯕꯔꯒꯤ ꯃꯅꯨꯡꯗ ꯂꯤꯜ ꯕꯤꯁꯨꯅ ꯌꯦꯠꯂꯦꯔꯒ ꯀꯌꯥꯃꯠꯀꯤ ꯅꯨꯃꯤꯠ ꯐꯥꯎꯕ ꯑꯖꯥꯕ ꯄꯤꯍꯟꯕ ꯇꯥꯕ꯭ꯔꯅꯦ, ꯏꯄꯥ ꯏꯄꯜ ꯏꯆꯤꯟ ꯏꯅꯥꯎꯁꯤꯡ? ꯔꯣꯖꯦ ꯀꯌꯥꯃꯠꯀꯤ ꯅꯨꯃꯤꯠꯇ ꯑꯜꯂꯥꯍꯒꯤ ꯗꯔꯕꯥꯔꯗ ꯄꯨꯊꯣꯔꯛꯄ ꯃꯇꯝꯗ, "ꯑꯣ ꯕꯟꯗꯥ, ꯅꯪꯅ ꯅꯪꯒꯤ ꯅꯨꯄꯤꯕꯨ ꯄꯔꯗꯥꯒꯤ ꯃꯅꯨꯡꯗ ꯊꯝꯕꯤꯗꯕꯒꯤ ꯃꯔꯝ ꯀꯔꯤꯒꯤꯅꯣ?" ꯍꯪꯂꯛꯄꯗ, ꯗꯨꯅꯤꯌꯥꯗꯗꯤ ꯂꯩꯇꯣꯟ ꯁꯔꯨ ꯄꯥꯟꯗꯦ ꯍꯥꯏꯗꯨꯅ ꯖꯋꯥꯕ ꯇꯣꯉꯥꯟꯕ ꯄꯤꯕꯅꯤ꯫ ꯈꯨꯗꯥꯒꯤ ꯃꯥꯡ ꯌꯧꯔꯛꯄꯗꯗꯤ ꯂꯩꯇꯣꯟ ꯁꯔꯨ ꯄꯥꯟꯗꯕꯒꯤ ꯄꯥꯎꯈꯨꯝꯗꯣ ꯑꯜꯂꯥꯍꯗ ꯆꯠꯂꯔꯣꯏꯀꯣ, ꯏꯄꯥ ꯏꯄꯜ ꯏꯆꯤꯟ ꯏꯅꯥꯎꯁꯤꯡ꯫ ꯑꯩ ꯕꯟꯗꯥ, ꯅꯪ ꯅꯆꯤꯟ ꯊꯤꯒꯅꯨ, ꯅꯪꯒꯤ ꯅꯨꯄꯤꯕꯨ ꯅꯪꯅ ꯄꯔꯗꯥꯒꯤ ꯃꯄꯥꯟꯗ ꯅꯪꯅ ꯊꯣꯛꯍꯟꯕꯅꯤ, ꯑꯗꯨꯅꯗꯤ ꯅꯨꯄꯤ ꯅꯪꯇ ꯗꯨꯖꯛꯇ ꯆꯠꯄ ꯌꯥꯔꯣꯏ꯫ ꯅꯪꯒꯤ ꯅꯨꯄꯥꯁꯤꯁꯨ ꯃꯥꯒꯤ ꯃꯁꯝ ꯑꯁꯤ ꯄꯥꯏꯌꯨ, ꯃꯥꯒꯤ ꯃꯁꯝ ꯑꯁꯤ, ꯂꯋꯥꯏꯒꯤ ꯃꯁꯝ ꯑꯁꯤ ꯄꯥꯏꯌꯨ, ꯄꯥꯏꯔꯒ ꯅꯈꯣꯏ ꯑꯅꯤꯃꯛ ꯆꯨꯝꯅ ꯀꯨꯝꯈ꯭ꯔꯣ ꯗꯨꯖꯛꯇ, ꯑꯩꯅ ꯍꯥꯏꯗꯧꯔꯤꯅꯦ꯫ اللهم احفظنا، آمين. ꯃꯧ ꯅꯍꯥ ꯑꯃ, ꯃꯧ ꯅꯍꯥ ꯑꯃ ꯅꯧꯅ ꯂꯨꯍꯣꯡꯉꯛꯄꯅꯤ꯫ ꯃꯍꯥꯛꯀꯤ ꯀꯣꯜ ꯂꯤꯛꯇꯨ ꯌꯨꯝꯒꯤ ꯄꯔꯗꯥꯒꯤ ꯃꯅꯨꯡ, ꯌꯨꯝ ꯃꯅꯨꯡꯗꯅꯤꯀꯣ, ꯃꯨꯟꯅ ꯇꯥꯕꯤꯌꯨ, ꯌꯨꯝ ꯃꯅꯨꯡꯗ ꯀꯣꯜ ꯂꯤꯛꯇꯨ ꯐꯦꯡ ꯆꯥꯝꯕꯒꯤ ꯍꯟꯗꯣꯛ ꯍꯟꯖꯤꯟ ꯆꯠꯄ, ꯃꯌꯥꯡꯁꯤꯗꯤ ꯈꯣꯡꯖꯤ ꯁꯤꯗꯣ꯫ ꯉꯁꯤ ꯑꯩꯈꯣꯏ ꯑꯉꯥꯡꯁꯤꯡꯒꯤ ꯃꯈꯣꯡꯗ ꯈꯣꯡꯖꯤ ꯁꯤꯕꯗ ꯀ꯭ꯔꯤꯡ ꯀ꯭ꯔꯤꯡ ꯂꯥꯎꯏꯗꯅ꯫ ꯑꯗꯣ ꯃꯧ ꯅꯍꯥꯗꯨꯒꯤ ꯃꯈꯣꯡꯗ ꯈꯣꯡꯖꯤꯗꯨ ꯌꯥꯎꯕꯒꯤ ꯃꯔꯝꯗꯒꯤ ꯈꯣꯡꯊꯥꯡꯗ ꯀ꯭ꯔꯤꯡ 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 ꯂꯥꯎꯋꯦ꯫ ꯔꯤꯋꯥꯌꯠ ꯑꯗꯨꯗ ꯄꯜꯂꯤꯕꯗꯤ ꯀꯔꯤꯅ ꯄꯜꯂꯤ? ꯌꯨꯝ ꯑꯗꯨꯒꯤ ꯅꯥꯀꯜꯗ ꯁꯔꯛ ꯑꯃ, ꯂꯝꯕꯤ ꯑꯃ ꯂꯩ꯫ ꯍꯥꯏꯔꯤꯕ ꯂꯝꯕꯤꯗꯨꯗ ꯅꯨꯄꯤ ꯃꯧ ꯅꯍꯥꯗꯨꯒ ꯎꯅꯕ ꯍꯔꯥꯝ ꯑꯣꯏꯕ ꯅꯨꯄꯥ ꯄꯥꯈꯪ ꯑꯃ ꯆꯠꯂꯤꯌꯦ꯫ ꯃꯥꯅ ꯄꯔꯗꯥꯒꯤ ꯃꯅꯨꯡꯗ ꯆꯠꯄꯗ ꯈꯣꯡꯗꯤꯒꯤ ꯀ꯭ꯔꯤꯡ ꯀ꯭ꯔꯤꯡ ꯂꯥꯎꯕꯒꯤ ꯈꯣꯟꯖꯦꯜꯗꯣ ꯂꯝꯕꯤꯗ ꯆꯠꯂꯤꯕ ꯅꯧꯖꯋꯥꯟ ꯑꯗꯨꯒꯤꯗꯨꯅ ꯇꯥꯈ꯭ꯔꯦ꯫ ꯔꯤꯋꯥꯌꯠ ꯑꯗꯨꯗ ꯄꯜꯂꯤꯕꯁꯤ, ꯍꯥꯏꯔꯤꯕ ꯅꯨꯄꯤ ꯑꯗꯨꯒꯤ ꯁꯥꯒꯩꯒꯤ ꯃꯤꯑꯣꯏ ꯈꯨꯗꯤꯡꯃꯛꯅ ꯅꯨꯃꯤꯠ 40ꯅꯤ ꯈꯨꯗꯥꯗ ꯗꯨꯋꯥ ꯇꯧꯕꯗ ꯀꯕꯨꯜ ꯇꯧꯔꯣꯏ, ꯑꯩꯅ ꯏꯄꯥ ꯏꯄꯨ ꯏꯆꯤꯟ ꯏꯅꯥꯎ꯫ ꯑꯜꯂꯥꯍ꯫ ꯑꯜꯂꯥꯍꯗ ꯗꯨꯋꯥ ꯇꯧꯕꯗ ꯀꯕꯨꯜ ꯇꯧꯔꯣ ꯍꯥꯏ꯫ ꯈꯣꯡꯖꯤꯒꯤ ꯃꯈꯣꯟꯗꯨ ꯃꯥꯒ ꯎꯅꯕꯗ ꯍꯔꯥꯝ ꯑꯣꯏꯕ ꯅꯨꯄꯥ ꯑꯗꯨꯒꯤ ꯃꯅꯥꯀꯣꯡꯗ ꯇꯥꯍꯟꯕꯒꯤꯗꯃꯛꯇ ꯅꯨꯄꯤꯗꯨꯅ ꯂꯩꯕ ꯁꯥꯒꯩꯗꯣ, ꯃꯗꯨꯒꯤ ꯃꯤ ꯈꯨꯗꯤꯡꯃꯛꯅ ꯗꯨꯋꯥ ꯇꯧꯕꯗ ꯅꯨꯃꯤꯠ 40ꯅꯤꯒꯤ ꯗꯨꯋꯥ ꯀꯕꯨꯜ ꯇꯧꯔꯣꯏꯅ ꯔꯤꯋꯥꯌꯠꯇ ꯂꯥꯛꯑꯦ꯫ ꯑꯗꯨꯗꯤ ꯉꯁꯤꯒꯤ ꯃꯁꯥꯖꯤꯠꯇ ꯆꯪꯉꯤꯕ, ꯑꯗꯨ ꯑꯜꯂꯥꯍ ꯋꯥꯂꯥꯁꯤꯡ, ꯃꯁꯥꯖꯤꯠꯇ ꯆꯪꯉꯤꯕ ꯅꯃꯥꯖꯤꯁꯤꯡ, ꯃꯁꯥꯖꯤꯠꯇ ꯂꯩꯔꯤꯕ ꯑꯗꯨꯒꯨꯝꯕ ꯃꯤꯑꯣꯏꯁꯤꯡ, ꯁꯔꯛꯇ ꯊꯣꯔꯛꯄ ꯃꯇꯝꯗꯗꯤ ꯀꯔꯤ ꯂꯩꯔꯤ? ꯁꯔꯛꯇ ꯆꯠꯄ ꯃꯇꯝꯗꯗꯤ ꯀꯔꯤ ꯂꯩꯔꯤ? ꯀꯅꯥ ꯂꯩꯔꯤ? ꯀꯅꯥ ꯐꯝꯃꯤ? ꯀꯅꯥ ꯆꯠꯂꯤ? ꯂꯣꯏꯅꯃꯛ ꯎꯅꯕ ꯉꯥꯛꯇꯅꯤ꯫ ꯑꯩꯈꯣꯏꯒꯤ ꯗꯨꯋꯥ ꯑꯜꯂꯥꯍꯅ ꯀꯕꯨꯜ ꯇꯧꯔꯤꯕ꯭ꯔꯥ? ꯑꯩꯈꯣꯏꯒꯤ ꯗꯨꯋꯥ ꯑꯜꯂꯥꯍꯅ ꯌꯥꯔꯤꯕ꯭ꯔꯥ? ꯑꯥꯖ ꯉꯁꯤ ꯃꯨꯁꯜꯃꯥꯟ ꯃꯔꯦꯛ ꯇꯥꯔꯤꯁꯦ ꯁꯤꯒꯨꯝꯕ ꯐꯠꯇꯕ ꯑꯃꯜꯁꯤꯒꯤ ꯃꯔꯝꯗꯒꯤꯅꯦꯅ ꯈꯟꯕꯤꯌꯨ, ꯏꯄꯥ ꯏꯄꯨ ꯏꯆꯤꯟ ꯏꯅꯥꯎ꯫ اللهم صل على سيدنا ومولانا محمد وعلى آل سيدنا ومولانا محمد. اللهم صل على سيدنا ومولانا محمد وعلى آل سيدنا ومولانا محمد. اللهم صل على سيدنا ومولانا محمد وعلى آل سيدنا ومولانا محمد. ꯔꯤꯋꯥꯌꯠ ꯑꯃ ꯄꯨꯝꯅꯃꯛꯀꯤ ꯃꯥꯡꯗ ꯊꯝꯖꯔꯤ꯫ ꯖꯅꯥꯕꯤ ꯃꯨꯍꯝꯃꯗꯨ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯃꯆꯥꯅꯨꯄꯤ ꯐꯥꯇꯤꯃꯇꯨ ꯖꯍꯔꯥ ꯔꯗꯤꯌꯜꯂꯥꯍꯨ ꯇꯥꯂꯥ ꯑꯟꯍꯥ ꯅꯨꯃꯤꯠ 4ꯅꯤ ꯆꯔꯥ ꯁꯤꯜꯂꯛꯄꯒꯤ, ꯅꯨꯃꯤꯠ 4ꯅꯤ ꯆꯔꯥ ꯁꯤꯜꯂꯛꯂꯦ꯫ ꯃꯇꯝ ꯑꯗꯨꯗ ꯍꯖꯔꯠ ꯑꯂꯤ ꯀꯔꯔꯃꯜꯂꯥꯍꯨ ꯋꯖꯍꯨꯅ ꯃꯃꯥ ꯃꯆꯥ ꯑꯍꯨꯝꯒꯤ ꯈꯖꯨꯔ ꯑꯍꯨꯝ, ꯈꯖꯨꯔ ꯑꯍꯨꯝ ꯄꯨꯔꯒ ꯂꯥꯛꯄꯗ ꯂꯝꯕꯤꯗ ꯈꯥꯂꯤꯗ ꯕꯤꯟ ꯋꯂꯤꯗ ꯊꯦꯡꯅꯩ꯫ "ꯑꯩ ꯑꯂꯤ, ꯑꯩ ꯑꯂꯤ, ꯍꯥꯎ, ꯅꯉꯣꯟꯗ ꯀꯔꯤ ꯌꯥꯎꯔꯤ?" ꯃꯃꯥ ꯃꯆꯥ ꯑꯍꯨꯝ ꯅꯨꯃꯤꯠ 4 ꯁꯨꯔꯦ ꯆꯔꯥ ꯁꯤꯠꯂꯤꯕ ꯑꯗꯨꯒꯤ ꯈꯖꯨꯔ ꯑꯍꯨꯝ ꯄꯨꯔꯒ ꯂꯥꯛꯏꯕꯅꯤ, ꯄꯤꯖꯒꯦ ꯍꯥꯏꯅ꯫ ꯈꯥꯂꯤꯗ ꯕꯤꯟ ꯋꯂꯤꯗꯅ ꯄꯥꯎ ꯇꯝꯃꯤ, "ꯌꯥ ꯑꯂꯤ, ꯍꯖꯔꯠ ꯃꯨꯍꯝꯃꯗ ꯃꯨꯁꯇꯐꯥ ꯁꯜꯂꯜꯂꯥꯍꯨ ꯑꯂꯩꯍꯤ ꯋꯁꯜꯂꯝꯒꯤ ꯃꯅꯥꯛꯇꯒꯤꯅꯤ ꯑꯩ ꯂꯥꯛꯏꯕ꯫ ꯍꯖꯔꯠ ꯃꯨꯍꯝꯃꯗ ꯆꯥꯛ ꯂꯥꯝꯃꯒ ꯂꯩꯍꯧꯕꯅꯤ, ꯃꯕꯨꯛ ꯂꯥꯝꯃꯒ ꯂꯩꯍꯧꯕꯅꯤ, ꯆꯔꯥ ꯁꯤꯠꯂꯒ ꯂꯩꯍꯧꯕꯅꯤ꯫ ꯌꯥ ꯑꯂꯤ, ꯅꯪꯒꯤ ꯈꯖꯨꯔꯗꯣ, ꯃꯗꯨꯒꯤꯗꯣ, ꯅꯪꯒꯤ ꯈꯖꯨꯔꯗꯣ ꯇꯥꯖꯗꯥꯔꯦ ꯃꯗꯤꯅꯥꯒꯤ ꯃꯅꯥꯛꯇ ꯄꯨꯔꯒ ꯄꯤꯖꯔꯨꯆꯣ" ꯍꯥꯏꯅ ꯍꯥꯏꯔꯦ꯫ ꯈꯥꯂꯤꯗ ꯕꯤꯟ ꯋꯂꯤꯗꯀꯤ ꯋꯥꯐꯝ ꯇꯥꯕꯗ ꯍꯖꯔꯠ ꯑꯂꯤꯒꯤ ꯅꯨꯄꯤ ꯐꯥꯇꯤꯃꯇꯨ ꯖꯍꯔꯥ ꯔꯗꯤꯌꯜꯂꯥꯍꯨ ꯇꯥꯂꯥ ꯑꯟꯍꯥꯅꯤ, ꯃꯆꯥ ꯏꯃꯥꯝ ꯍꯁꯟ ꯍꯨꯁꯦꯟꯅꯤ, ꯃꯃꯥ ꯃꯆꯥ ꯑꯍꯨꯝꯒꯤꯗꯃꯛ ꯄꯨꯔꯤꯕ ꯈꯖꯨꯔ ꯑꯍꯨꯝꯁꯦ ꯄꯨꯔꯒ ꯃꯃꯥ ꯃꯆꯥ ꯑꯍꯨꯝꯕꯨ ꯄꯤꯖꯕꯅ ꯐꯕꯔꯥ? ꯇꯥꯖꯗꯥꯔꯦ ꯃꯗꯤꯅꯥ ꯆꯔꯥ ꯁꯤꯜꯍꯧꯏ ꯍꯥꯏꯕꯗꯨꯒꯤ ꯃꯅꯥꯛꯇ ꯄꯨꯔꯒ ꯄꯤꯖꯕꯅ ꯐꯕꯔꯥ? ꯈꯜꯂꯛꯄ ꯃꯤꯀꯨꯞꯇ ꯍꯖꯔꯠ ꯑꯂꯤꯅ ꯃꯃꯥ ꯃꯆꯥ ꯑꯍꯨꯝ ꯆꯥꯗꯕꯗꯒꯤ ꯁꯤꯈꯤꯕ ꯃꯇꯝꯗ ꯀꯔꯤꯁꯨ ꯅꯠꯇꯦ, ꯃꯨꯍꯝꯃꯗꯨꯔ ꯔꯁꯨꯂꯨꯜꯂꯥꯍ ꯆꯥꯗꯕꯗꯒꯤ ꯂꯥꯝꯕꯗꯣ ꯃꯗꯨꯒꯤꯗꯨꯗꯤ ꯑꯂꯤ ꯑꯩꯅ ꯄꯥꯎ ꯐꯪꯂꯕ, ꯑꯂꯤ ꯑꯩꯅ ꯇꯥꯔꯕ, ꯑꯩ ꯈꯥꯡꯕ ꯉꯝꯃꯣꯏ ꯈꯟꯕ ꯃꯤꯀꯨꯞꯇ ꯍꯖꯔꯠ ꯑꯂꯤ ꯆꯠꯈꯔꯦ ꯃꯨꯍꯝꯃꯗꯨꯔ ꯔꯁꯨꯂꯨꯜꯂꯥꯍꯒꯤ ꯃꯅꯥꯛꯇ꯫ السلام عليك يا رسول الله، السلام عليك يا رسول الله. ꯑꯣ ꯑꯜꯂꯥꯍꯒꯤ ꯅꯕꯤ ꯅꯨꯡꯁꯤꯕ, ꯁꯦꯔ ꯈꯖꯨꯔ ꯈꯖꯨꯔ ꯑꯍꯨꯝꯁꯦ ꯂꯧꯕꯤꯌꯨ꯫ ꯌꯥ ꯅꯕꯤ, ꯅꯪ ꯆꯔꯥ ꯁꯤꯠꯂꯤ ꯍꯥꯏꯕꯒꯤ ꯈꯕꯔ ꯐꯪꯉꯤ꯫ ꯈꯖꯨꯔ ꯑꯍꯨꯝꯁꯦ ꯑꯩ ꯄꯨꯔꯛꯏꯃꯦꯅ ꯍꯖꯔꯠ ꯑꯂꯤꯅ ꯈꯖꯨꯔ ꯑꯍꯨꯝꯗꯣ ꯄꯥꯏꯔꯒ ꯃꯈꯨꯠ ꯊꯤꯟꯇꯣꯛꯏ ꯅꯨꯡꯁꯤꯕꯒꯤ ꯃꯥꯏꯀꯩꯔꯣꯝꯗ꯫ ꯑꯜꯂꯥꯍꯒꯤ ꯅꯕꯤꯅ ꯃꯃꯤꯠꯇꯒꯤ ꯃꯄꯤ ꯆꯗꯨꯝ ꯆꯗꯨꯝ ꯇꯥꯔꯒ ꯍꯖꯔꯠ ꯑꯂꯤꯒꯤ ꯃꯈꯨꯠꯇꯒꯤ ꯈꯖꯨꯔ ꯑꯍꯨꯝꯗꯣ ꯂꯧꯔꯒ ꯆꯥꯍꯧꯔꯦ꯫ ꯑꯜꯂꯥꯍꯒꯤ ꯅꯕꯤ ꯍꯔꯥꯎꯔꯦ꯫ ꯍꯖꯔꯠ ꯑꯂꯤꯁꯨ ꯃꯥꯒꯤ ꯑꯄꯦꯟꯕꯗꯨ ꯑꯣꯏꯔꯗꯨꯅ ꯃꯌꯨꯝ ꯃꯥꯏꯀꯩ ꯇꯝꯅ ꯂꯥꯛꯄ ꯃꯇꯝꯗ ꯐꯥꯇꯤꯃꯥ ꯍꯤꯡꯅ ꯍꯤꯡꯅ ꯀꯞꯂꯒ ꯂꯩꯔꯝꯃꯤ꯫ ꯐꯥꯇꯤꯃꯥꯒꯤ ꯃꯅꯥꯛꯇ ꯆꯪꯁꯤꯜꯂꯤ ꯑꯂꯤ꯫ "ꯏꯕꯦꯝꯃ ꯐꯥꯇꯤꯃꯥ, ꯅꯪꯅ ꯀꯞꯂꯤꯕꯁꯤ ꯑꯩ ꯈꯪꯉꯤ꯫ ꯉꯁꯤꯒ ꯊꯥꯅ ꯅꯨꯃꯤꯠ 4ꯅꯤ ꯁꯨꯔꯦꯀꯣ꯫ ꯉꯁꯤꯒ ꯊꯥꯅ ꯅꯨꯃꯤꯠ 4ꯅꯤ ꯁꯨꯔꯦꯀꯣ ꯆꯔꯥ ꯁꯤꯜꯂꯛꯏꯕ ꯅꯃꯥ ꯅꯆꯥ ꯑꯍꯨꯝꯅ꯫ ꯑꯩ ꯈꯪꯉꯤꯅꯦ ꯐꯥꯇꯤꯃꯥ, ꯅꯪꯅ ꯀꯞꯂꯤꯕꯗꯣ ꯑꯩ ꯈꯪꯉꯤꯅꯦ"ꯅ ꯑꯁꯨꯃꯥꯏꯅ ꯑꯂꯤꯅ ꯍꯥꯏꯕꯗ ꯐꯥꯇꯤꯃꯥꯅ ꯄꯥꯎꯈꯨꯝ ꯄꯤꯔꯛꯏ, "ꯌꯥ ꯑꯂꯤ, ꯌꯥ ꯑꯂꯤ, ꯑꯩꯒꯤ ꯏꯕꯨꯛ ꯂꯥꯝꯕꯒꯤꯗꯤ ꯑꯩ ꯀꯔꯤꯁꯨ ꯈꯜꯂꯨꯕ ꯂꯩꯇꯦ꯫ ꯑꯂꯤ, ꯅꯪꯒꯤ ꯅꯆꯥ ꯑꯅꯤ ꯍꯁꯟ ꯑꯃꯁꯨꯡ ꯍꯨꯁꯦꯟꯅ ꯅꯨꯃꯤꯠ 4ꯅꯤ ꯆꯥꯛ ꯆꯥꯔꯛꯇꯕꯒꯤ ꯑꯋꯥꯕ ꯈꯥꯡꯉꯤꯕꯁꯤ ꯎꯕꯗ ꯃꯃꯥ ꯀꯧꯕꯤꯅꯤꯅ ꯑꯩ ꯈꯥꯡꯕ ꯉꯝꯗꯗꯨꯅ ꯀꯞꯂꯤꯕꯅꯤꯅꯦ ꯌꯥ ꯑꯂꯤ꯫ ꯅꯪ ꯑꯉꯥꯡ ꯑꯅꯤꯁꯤꯒꯤ ꯃꯕꯨꯛ ꯊꯟꯅꯅꯕꯒꯤꯗꯃꯛꯇ ꯎꯄꯥꯏ ꯈꯔꯇꯪ ꯇꯧꯅꯦ ꯑꯂꯤ" ꯍꯥꯏꯅ ꯍꯥꯏꯔꯛꯄꯗ ꯍꯖꯔꯠ ꯑꯂꯤꯅ ꯃꯥꯒꯤ ꯊꯃꯣꯏꯒꯤ ꯃꯅꯨꯡꯗ ꯐꯨꯝꯂꯒ ꯊꯔꯝꯕ ꯈꯖꯨꯔ ꯑꯍꯨꯝ ꯃꯈꯣꯏ ꯃꯃꯥ ꯃꯆꯥ ꯑꯍꯨꯝꯒꯤ ꯄꯨꯔꯛꯄ ꯍꯖꯔꯠ ꯃꯨꯍꯝꯃꯗꯇ ꯄꯤꯖꯔꯨꯕ, ꯐꯥꯇꯤꯃꯥꯗ ꯍꯥꯏꯗꯣꯛꯇꯗꯅ ꯊꯝꯃꯛꯄꯅꯤ꯫ ꯃꯗꯨꯒꯤꯗꯨ ꯍꯥꯏꯗꯣꯔꯛꯑꯦ ꯑꯂꯤꯅ꯫ "ꯌꯥ ꯐꯥꯇꯤꯃꯥ, ꯅꯪꯅ ꯆꯥꯅꯅꯕ, ꯑꯩꯒꯤ ꯏꯆꯥ ꯑꯅꯤꯃꯛꯅ ꯆꯥꯅꯅꯕ ꯑꯩꯅ ꯁꯨꯗꯕ ꯅꯠꯇꯦꯀꯣ, ꯑꯩꯅ ꯆꯠꯇꯕ ꯅꯠꯇꯦꯀꯣ, ꯑꯩ ꯁꯨꯔꯨꯏꯀꯣ, ꯑꯩ ꯆꯠꯂꯨꯏꯀꯣ꯫ ꯈꯖꯨꯔ ꯑꯍꯨꯝ ꯄꯨꯔꯒ ꯂꯥꯛꯄꯗ ꯅꯪꯒꯤ ꯕꯕꯥ ꯆꯔꯥ ꯁꯤꯜꯂꯤ ꯍꯥꯏꯅ ꯈꯕꯔ ꯐꯪꯕꯗ ꯅꯃꯥ ꯅꯆꯥ ꯑꯍꯨꯝꯒꯤ ꯅꯅꯥꯛꯇ ꯈꯖꯨꯔ ꯑꯍꯨꯝꯗꯣ ꯄꯨꯔꯛꯇꯕꯤꯗ ꯅꯨꯡꯁꯤꯕꯒꯤ ꯃꯅꯥꯛꯇ ꯆꯠꯂꯒ ꯄꯤꯖꯈꯤꯕꯅꯤ꯫ ꯌꯥ ꯐꯥꯇꯤꯃꯥ, ꯅꯪ ꯋꯥꯔꯧꯒꯅꯨꯀꯣ ꯐꯥꯇꯤꯃꯥ, ꯅꯪ ꯋꯥꯔꯧꯒꯅꯨꯀꯣ ꯐꯥꯇꯤꯃꯥ, ꯅꯪꯒꯤ ꯅꯆꯥ ꯑꯅꯤꯒꯤ ꯋꯥꯈꯜ ꯈꯜꯂꯨꯕꯗ ꯅꯪꯅ ꯀꯞꯄꯗꯣ ꯑꯩ ꯈꯥꯡꯕ ꯉꯝꯗꯦ꯫ ꯐꯔꯦ, ꯐꯔꯦ, ꯑꯩ ꯊꯣꯛꯂꯒꯦ, ꯑꯩ ꯆꯠꯂꯒꯦ, ꯑꯩ ꯄꯩꯁꯥ ꯇꯥꯜꯂꯨꯒꯦ, ꯑꯩ ꯊꯕꯛ ꯁꯨꯔꯨꯒꯦꯅ ꯐꯥꯇꯤꯃꯥꯒꯤ ꯃꯈꯣꯡ ꯃꯅꯥꯛꯇꯒꯤ, ꯐꯥꯇꯤꯃꯥꯒꯤ ꯃꯅꯥꯛꯇꯒꯤ ꯊꯣꯔꯛꯄ ꯃꯇꯝꯗ, ꯐꯥꯇꯤꯃꯥ, ꯐꯥꯇꯤꯃꯥ ꯍꯤꯡꯅ ꯍꯤꯡꯅ ꯀꯞꯂꯒ, "ꯍꯣ ꯅꯨꯡꯁꯤꯕ ꯑꯂꯤ, ꯍꯣ ꯅꯨꯡꯁꯤꯕ ꯑꯂꯤ, ꯀꯗꯥꯏꯗꯅꯣ ꯅꯪꯅ ꯆꯠꯂꯤꯕ? ꯌꯥ ꯐꯥꯇꯤꯃꯥ, ꯅꯃꯥ ꯅꯆꯥ ꯑꯍꯨꯝꯒꯤ ꯑꯔꯥꯝꯕꯗꯣ ꯀꯣꯛꯅꯅꯕꯒꯤꯗꯃꯛꯇ ꯎꯄꯥꯏ ꯊꯤꯔꯨꯒꯦꯅꯦ ꯐꯥꯇꯤꯃꯥ꯫ ꯍꯜꯂꯛꯈꯣ ꯅꯨꯡꯁꯤꯕ, ꯍꯜꯂꯛꯈꯣ ꯅꯨꯡꯁꯤꯕ, ꯊꯣꯛꯎꯔꯅꯨ, ꯎꯄꯥꯏ ꯊꯤꯔꯨꯔꯅꯨ, ꯊꯕꯛ ꯁꯨꯔꯨꯔꯅꯨ, ꯅꯨꯡꯁꯤꯕ, ꯅꯪꯒꯤ ꯅꯃꯥꯏꯗ ꯍꯨꯃꯥꯡ ꯇꯥꯔꯅꯤ ꯅꯨꯡꯁꯤꯕ, ꯅꯪꯒꯤ ꯅꯃꯥꯏꯗ ꯊꯕꯛ ꯁꯨꯕꯗꯒꯤ ꯍꯨꯃꯥꯡ ꯇꯥꯔꯅꯤ ꯅꯨꯡꯁꯤꯕ꯫ ꯑꯗꯨꯅ ꯅꯪꯒꯤ ꯅꯃꯥꯏꯗꯒꯤ ꯍꯨꯃꯥꯡ ꯇꯥꯕꯗꯣ ꯑꯩꯅ ꯄꯥꯝꯗ꯭ꯔꯦ, ꯍꯨꯃꯥꯡ ꯇꯥꯍꯟꯕꯗꯣ ꯑꯩꯅ ꯄꯥꯝꯗ꯭ꯔꯦ" ꯍꯥꯏꯅ ꯃꯍꯥꯛꯀꯤ ꯃꯄꯨꯔꯣꯏꯕ ꯑꯂꯤ ꯀꯔꯃꯜꯂꯥꯍꯨ ꯋꯖꯍꯨꯕꯨ ꯅꯨꯡꯁꯤꯕ ꯋꯥꯍꯩꯅ ꯆꯠꯂꯨꯔꯅꯨ ꯍꯥꯏꯅ ꯊꯦꯝꯖꯤꯟꯈꯤꯕ꯫ ꯏꯃꯥ ꯏꯟꯗꯣꯜ ꯏꯆꯦꯝ ꯏꯆꯜꯁꯤꯡ, ꯏꯃꯥ ꯏꯟꯗꯣꯜ ꯏꯆꯦꯝ ꯏꯆꯜꯁꯤꯡ, ꯐꯥꯇꯤꯃꯥ ꯑꯃꯗꯤ ꯑꯂꯤꯁꯨ ꯌꯨꯝ ꯄꯥꯟꯅꯩ, ꯑꯩꯈꯣꯏꯁꯨ ꯌꯨꯝ ꯄꯥꯟꯅꯔꯤ꯫ ꯑꯩꯈꯣꯏ ꯑꯩꯈꯣꯏꯒꯤ ꯅꯨꯄꯥꯗ ꯀꯔꯝꯕ ꯋꯥꯍꯩ ꯊꯝꯒꯅꯤ? ꯀꯔꯝꯕ ꯋꯥꯍꯩꯅ ꯄꯦꯜꯍꯟꯒꯅꯤ? ꯀꯔꯝꯕ ꯋꯥꯍꯩꯅ ꯃꯈꯣꯏꯒꯤ ꯕꯦꯕꯥꯔ ꯇꯧꯒꯅꯤ? ꯀꯔꯝꯕ ꯋꯥꯍꯩꯅ ꯃꯈꯣꯏꯒꯤ ꯏꯀ꯭ꯔꯥꯝ ꯇꯧꯒꯅꯤ ꯍꯥꯏꯕ ꯄꯥꯔꯥꯗꯨꯁꯨ ꯈꯔ ꯅꯩꯅꯕ ꯐꯩ꯫ ꯑꯩꯒꯤ ꯆꯤꯟꯗꯒꯤ ꯊꯣꯔꯛꯄ ꯃꯈꯩ ꯍꯥꯏꯕꯗꯤ ꯃꯗꯨ ꯀꯨꯔꯥꯟꯒꯤ ꯈꯤꯂꯥꯐ ꯑꯣꯏꯔꯝꯕ ꯇꯥꯔꯕꯗꯤ, ꯍꯗꯤꯁꯀꯤ ꯑꯣꯟꯅꯕ ꯑꯣꯏꯔꯝꯕ ꯇꯥꯔꯕꯗꯤ, ꯁꯔꯤꯌꯠꯀꯤ ꯇꯨꯡꯑꯣꯏꯅꯕ ꯑꯣꯟꯅꯕ ꯇꯥꯔꯕꯗꯤ ꯅꯨꯄꯤ ꯕꯔꯕꯥꯗ ꯑꯣꯏꯈꯤꯅꯤ꯫ ꯃꯨꯟꯅ ꯋꯥꯈꯜ ꯈꯜꯍꯧꯁꯤ꯫ ꯋꯥꯈꯜꯒꯤ ꯃꯈꯥ ꯄꯣꯜꯂꯤ꯫ ꯋꯥꯈꯜ ꯌꯥꯎꯗꯕ ꯇꯥꯔꯒꯗꯤ, ꯋꯥꯈꯜ ꯌꯥꯎꯗꯕ ꯇꯥꯔꯒꯗꯤ ꯖꯟꯅꯠ ꯌꯥꯝꯅ ꯂꯥꯞꯀꯅꯤ꯫ ꯋꯥꯈꯜ ꯌꯥꯎꯕ ꯇꯥꯔꯕꯗꯤ ꯅꯨꯄꯥ ꯈꯛꯀꯤ ꯁꯦꯕꯥ ꯇꯧꯕꯗꯒꯤꯁꯨ ꯅꯨꯄꯤ ꯖꯟꯅꯠ ꯆꯠꯄ ꯌꯥꯏ, ꯏꯄꯥ ꯏꯄꯜ ꯏꯆꯤꯟ ꯏꯅꯥꯎꯁꯤꯡ꯫ ꯍꯖꯔꯠ ꯑꯂꯤ ꯀꯔꯃꯜꯂꯥꯍꯨ ꯋꯖꯍꯨ ꯀꯧꯖꯟꯈ꯭ꯔꯦ ꯐꯥꯇꯤꯃꯥ꯫ "ꯀꯔꯤꯅꯣ ꯐꯥꯇꯤꯃꯥ? ꯑꯩ ꯊꯕꯛ ꯁꯨꯔꯨꯒꯦꯅ ꯍꯥꯏꯔꯒ ꯅꯪꯅ ꯑꯩꯕꯨ ꯀꯧꯖꯜꯂꯤꯕ?" "ꯅꯩ, ꯅꯩ, ꯑꯂꯤ, ꯅꯪ ꯊꯕꯛ ꯁꯨꯔꯨꯔꯅꯨ꯫ ꯁꯤꯡꯒꯜ ꯑꯃꯈꯛꯇꯅꯤ꯫ ꯐꯥꯇꯤꯃꯥ ꯑꯩꯒꯤ ꯈꯨꯗꯩ ꯑꯃꯠꯇꯅꯤ꯫ ꯑꯩꯒꯤ ꯀꯣꯛꯊꯛꯇ ꯍꯥꯞꯄꯤꯁꯤ ꯁꯤꯗꯒꯤ ꯍꯦꯟꯗꯣꯛꯄ ꯈꯨꯗꯩ ꯂꯩꯇꯦ ꯑꯂꯤ꯫ ꯁꯤꯗꯒꯤ ꯍꯦꯟꯗꯣꯛꯄ ꯈꯨꯗꯩ ꯂꯩꯇꯦ ꯑꯂꯤ꯫ ꯑꯩꯒꯤ ꯀꯣꯛꯊꯛꯇ ꯍꯥꯞꯄꯤꯕ ꯈꯨꯗꯩꯁꯦ, ꯃꯁꯤꯒꯤꯁꯤ ꯑꯂꯤ ꯅꯪ ꯄꯨꯔꯣ, ꯑꯗꯨꯒ ꯕꯖꯥꯔꯗ ꯌꯣꯟꯊꯣꯛꯎꯆꯣ꯫ ꯑꯗꯨꯒꯤ ꯑꯁꯤꯠꯄ ꯃꯃꯜꯗꯨꯅ ꯑꯩꯈꯣꯏꯒꯤ ꯏꯃꯨꯡ ꯃꯅꯨꯡꯒꯤ ꯆꯥꯕ ꯀꯣꯟꯅꯒꯗꯕ ꯂꯩꯔꯒ ꯄꯨꯔꯛꯎ ꯍꯥꯏꯗ, ꯏꯃꯥ ꯏꯟꯗꯣꯜ ꯏꯆꯦ ꯏꯆꯜꯁꯤꯡ꯫ ꯑꯜꯂꯥꯍꯨ ꯑꯛꯕꯔ꯫ ꯁꯤꯒꯤꯁꯤꯅꯁꯨ ꯖꯟꯅꯠ ꯑꯗꯨꯝ ꯑꯣꯏꯔꯕ, ꯖꯟꯅꯇꯤ ꯑꯗꯨꯝ ꯑꯣꯏꯔꯕꯅꯤ꯫ ꯑꯥꯗ ꯉꯁꯤꯗꯤ ꯎꯠꯂꯛꯄ ꯈꯔꯗꯤ ꯄꯨꯔꯛꯑꯝꯕ ꯌꯥꯏ, ꯃꯃꯥ ꯃꯄꯥꯅ ꯈꯨꯗꯣꯜ ꯈꯔ ꯄꯤꯔꯛꯑꯝꯕ ꯌꯥꯏ꯫ ꯑꯗꯨꯒꯤꯗꯨ ꯃꯥꯒꯤ ꯅꯨꯄꯥꯗꯨꯅ ꯅꯨꯄꯤꯗꯨꯒꯤ ꯑꯌꯥꯕ ꯌꯥꯎꯗꯕꯤꯗ ꯀꯔꯤꯒꯨꯝꯕ ꯑꯃ ꯇꯧꯔꯨꯕ ꯃꯇꯝꯗ, ꯅꯨꯄꯥꯗꯨꯗ ꯅꯨꯄꯤꯗꯨꯅ ꯀꯔꯝꯕ ꯃꯤꯠꯌꯦꯡꯅ ꯌꯦꯡꯕꯒꯦ? ꯅꯠꯇ꯭ꯔꯒ ꯃꯀꯨꯅ ꯁꯤꯖꯤꯟꯅꯈꯤꯕꯗ, ꯅꯠꯇ꯭ꯔꯒ ꯃꯅꯦꯝꯅ ꯁꯤꯖꯤꯟꯅꯈꯤꯕꯗ, ꯅꯠꯇ꯭ꯔꯒ ꯃꯥꯒꯤ ꯃꯆꯤꯟ ꯃꯅꯥꯎ, ꯅꯠꯇ꯭ꯔꯒ ꯃꯆꯦ ꯃꯆꯜ ꯂꯩꯕꯁꯤꯡꯗꯨꯅ ꯁꯤꯖꯤꯟꯅꯈꯤꯕ ꯃꯇꯝꯗ, ꯃꯧ ꯑꯗꯨꯅ ꯀꯔꯝꯕ ꯃꯤꯠꯌꯦꯡ ꯌꯦꯡꯕꯒꯦ? ꯑꯗꯨꯒ ꯍꯖꯔꯠ ꯐꯥꯇꯤꯃꯇꯨ ꯖꯍꯔꯥ ꯔꯖꯤꯌꯜꯂꯥꯍꯨ ꯇꯥꯂꯥ ꯑꯟꯍꯥꯅ ꯃꯀꯣꯛ ꯊꯛꯇꯒꯤ ꯈꯨꯗꯩꯗꯨ ꯂꯧꯊꯔꯒ, "ꯌꯥ ꯑꯂꯤ, ꯅꯪ ꯊꯕꯛ ꯁꯨꯔꯨꯅꯨ, ꯑꯔꯕꯀꯤ ꯃꯩꯗꯥꯟꯗ ꯊꯣꯛꯑꯒ ꯊꯕꯛ ꯁꯨꯔꯨꯅꯨ, ꯅꯃꯥꯏꯗꯒꯤ ꯍꯨꯃꯥꯡ ꯇꯥꯍꯟꯕꯗꯣ ꯑꯩ ꯄꯥꯝꯗꯦ, ꯑꯗꯨꯅ ꯑꯩ ꯈꯨꯗꯩ ꯁꯤꯃꯈꯛꯇ ꯂꯩꯕꯅꯤ, ꯁꯤꯒꯤꯁꯤ ꯄꯨꯔꯒ ꯌꯣꯟꯊꯣꯛꯎꯆꯣ" ꯍꯥꯏꯕ ꯉꯝꯕ ꯑꯩꯈꯣꯏꯅ, ꯑꯩꯈꯣꯏꯒꯤ ꯏꯄꯥ ꯏꯃꯥꯅ ꯄꯤꯔꯛꯄꯗꯣ ꯀꯅꯥꯒꯨꯝꯕꯅ ꯁꯤꯖꯤꯟꯅꯈꯤꯕ ꯃꯇꯝꯗ ꯀꯔꯤꯒꯤ ꯁꯤꯖꯤꯟꯅꯔꯣꯏꯅ ꯍꯪꯉꯒ ꯄꯤꯗꯕ ꯀꯔꯝꯕ ꯂꯝꯆꯠ, ꯀꯔꯝꯕ ꯈꯁꯂꯠ, ꯀꯔꯝꯕ ꯑꯈ꯭ꯂꯥꯛꯅꯣ? ꯑꯃꯨꯛꯇꯪ ꯈꯟꯊꯕꯤꯌꯨ꯫ ꯃꯧ ꯈꯨꯗꯤꯡꯃꯛ ꯇꯧꯏ ꯍꯥꯏꯕꯒꯤ ꯋꯥ ꯅꯠꯇꯦ, ꯃꯧ ꯈꯨꯗꯤꯡꯃꯛ ꯁꯤꯒꯤ ꯂꯝꯆꯠꯁꯤ ꯇꯧꯏ ꯍꯥꯏꯕꯒꯤ ꯅꯠꯇꯦ꯫ ꯈꯖꯤꯛ ꯈꯖꯤꯛꯇꯪ ꯑꯩ ꯎꯠꯆꯒꯦ, ꯏꯟꯁꯥ ꯑꯜꯂꯥꯍ꯫ ꯁꯤꯗ ꯄꯔꯥ ꯑꯃ ꯑꯩꯈꯣꯏꯒꯤ ꯑꯣꯏꯍꯟꯁꯤ꯫ ꯁꯤꯒꯤ ꯇꯛꯔꯤꯔꯁꯤꯗꯒꯤ ꯀꯔꯤꯒꯨꯝꯕ ꯄꯔꯥ ꯍꯥꯁꯤꯜ ꯇꯧꯗꯕ ꯇꯥꯔꯒꯗꯤ, ꯑꯩꯈꯣꯏ ꯀꯔꯝꯕ ꯇꯛꯔꯤꯔ ꯑꯃꯨꯛ ꯂꯥꯛꯈꯤꯅꯤ ꯄꯔꯥ ꯍꯥꯁꯤꯜ ꯇꯧꯅꯅꯕꯒꯤꯗꯃꯛꯇ? ꯑꯗꯨꯅ ꯏꯟꯁꯥ ꯑꯜꯂꯥꯍ, ꯃꯇꯝ ꯈꯨꯗꯤꯡꯃꯛꯇ ꯑꯜꯂꯥꯍꯒꯤ ꯏꯕꯥꯗꯠꯇ, ꯑꯜꯂꯥꯍꯒꯤ ꯍꯨꯀꯨꯝꯗ ꯑꯩꯈꯣꯏ ꯖꯥꯟ ꯋꯥ ꯃꯥꯜ ꯀꯨꯔꯕꯥꯟ ꯇꯧꯔꯒ ꯑꯜꯂꯥꯍꯒꯤ ꯃꯥꯏꯀꯩꯗ ꯍꯟꯈꯤꯅꯅꯕꯒꯤꯗꯃꯛꯇ ꯇꯌꯥꯔꯤ ꯇꯧꯒꯗꯕꯅꯤ꯫ ꯑꯩꯈꯣꯏ ꯏꯄꯥ ꯏꯄꯨ ꯏꯆꯤꯟ ꯏꯅꯥꯎꯁꯤꯡ, ꯑꯜꯂꯥꯍꯅ ꯑꯩꯈꯣꯏ ꯈꯨꯗꯤꯡꯃꯛꯇ ꯄꯥꯡꯒꯜ ꯄꯤꯅꯕꯤꯕ ꯑꯣꯏꯁꯅꯨ꯫ ꯑꯥꯃꯤꯟ꯫ ꯐꯥꯇꯤꯃꯥꯅ ꯄꯤꯈ꯭ꯔꯦ ꯈꯨꯗꯩꯗꯨ, "ꯁꯦ, ꯁꯦ ꯄꯨꯔꯣ, ꯑꯂꯤ ꯄꯨꯔꯣ"꯫ ꯀꯔꯤ ꯑꯣꯏꯔꯝꯒꯅꯤ ꯑꯂꯤꯒꯤ ꯊꯃꯣꯏꯗꯣ? ꯈꯨꯗꯩꯗꯨ ꯄꯨꯔꯦ꯫ ꯑꯗꯨꯒ ꯕꯖꯥꯔ ꯇꯝꯅ ꯆꯠꯂꯤ꯫ "من يشتري هذا؟ من يشتري هذا؟ من يشتري هذا؟" ꯈꯨꯗꯩꯁꯤ ꯀꯅꯥ ꯂꯧꯒꯗꯕꯅꯣ? ꯈꯨꯗꯩꯁꯤ ꯀꯅꯥ ꯂꯩꯒꯗꯕꯅꯣ? ꯂꯥꯎꯔ ꯂꯥꯎꯔꯒ ꯆꯠꯈꯤ꯫ ꯅꯨꯄꯥ ꯑꯃꯅ "ꯑꯩ ꯂꯩꯒꯦ" ꯄꯤꯈ꯭ꯔꯦ ꯗꯤꯔꯍꯝ 6ꯇ꯫ ꯗꯤꯔꯍꯝ 6ꯇ ꯌꯣꯟꯊꯣꯛꯑꯝꯃꯦ꯫ ꯕꯖꯥꯔ ꯇꯝꯅ ꯆꯠꯈ꯭ꯔꯦ ꯄꯣꯠ ꯆꯩ ꯂꯩꯕ꯫ ꯕꯖꯥꯔ ꯌꯧꯕꯗ ꯐꯀꯤꯔ ꯅꯨꯄꯥ ꯑꯃ ꯍꯟꯗꯣꯛ ꯍꯟꯖꯤꯟ, ꯍꯟꯗꯣꯛ ꯍꯟꯖꯤꯟ ꯆꯠꯂꯒ ꯂꯩꯔꯝꯃꯤ꯫ ꯑꯂꯤ ꯎꯕꯗ, "ꯑꯂꯤ, ꯀꯔꯤ ꯌꯥꯎꯔꯤ?" "ꯗꯤꯔꯍꯝ 6 ꯌꯥꯎꯔꯤ꯫" "ꯑꯂꯤ, ꯑꯩ ꯅꯨꯃꯤꯠ 3ꯅꯤ ꯁꯨꯔꯦ ꯆꯥꯗ꯭ꯔꯤꯕ, ꯑꯩꯉꯣꯟꯗ ꯄꯤꯊꯣꯛꯑꯣ꯫" ꯑꯜꯂꯥꯍ꯫ "ꯑꯩꯉꯣꯟꯗ ꯄꯤꯊꯣꯛꯑꯣ꯫" ꯑꯂꯤꯅ ꯈꯜꯂꯤ, "ꯑꯩꯒꯤ ꯏꯃꯨꯡꯅ ꯅꯨꯃꯤꯠ 4ꯅꯤ ꯆꯔꯥ ꯁꯤꯠꯄ, ꯍꯥꯏꯔꯤꯕ ꯐꯀꯤꯔꯁꯤꯅ ꯅꯨꯃꯤꯠ 3ꯅꯤ, ꯑꯗꯨꯗꯤ ꯑꯩꯒꯤ ꯏꯃꯨꯡꯅ ꯅꯣꯡꯃ ꯍꯦꯜꯂꯤ꯫ ꯑꯩ ꯗꯤꯔꯍꯝ 6ꯁꯤ ꯄꯤꯅꯤꯡꯗ꯭ꯔꯦꯗ, ꯗꯤꯔꯍꯝ 6ꯁꯤ ꯄꯤꯊꯣꯛꯅꯤꯡꯗ꯭ꯔꯦ꯫" ꯈꯜꯂꯛꯄ ꯃꯤꯀꯨꯞꯇ ꯃꯥꯒꯤ ꯗꯤꯜ, ꯃꯥꯒꯤ ꯀꯜꯕ, ꯃꯥꯒꯤ ꯊꯃꯣꯏ ꯏꯊꯛ ꯏꯔꯥꯡ ꯍꯧꯔꯛꯏ꯫ "ꯑꯂꯤ, ꯄꯤꯊꯣꯛꯈꯣ꯫ ꯗꯤꯔꯍꯝ 6ꯃꯛ ꯐꯀꯤꯔꯒꯤ ꯃꯈꯨꯠꯇ ꯄꯤꯊꯣꯛꯑꯣ꯫" ꯑꯂꯤꯒꯤ ꯀꯜꯕ, ꯑꯂꯤꯒꯤ ꯊꯃꯣꯏ ꯏꯊꯛ ꯏꯄꯣꯝ ꯍꯧꯔꯛꯄ ꯃꯤꯀꯨꯞꯇꯨꯗ ꯍꯖꯔꯠꯇꯦ ꯑꯂꯤꯅ ꯗꯤꯔꯍꯝ 6ꯃꯛ ꯐꯀꯤꯔꯒꯤ ꯃꯈꯨꯠꯇ ꯄꯤꯈꯤ꯫ ꯃꯌꯨꯝꯒꯤ ꯀꯔꯤꯒꯨꯝꯕ ꯑꯃ ꯐꯥꯎꯕ ꯈꯥꯛꯍꯧꯗ꯭ꯔꯦ꯫ ꯁꯤꯅꯤ ꯏꯄꯥ ꯏꯄꯨ ꯏꯆꯤꯜ ꯏꯅꯥꯎꯁꯤꯡ, ꯑꯜꯂꯥꯍꯅ ꯄꯤꯔꯒ ꯑꯩꯈꯣꯏ ꯅꯨꯡꯉꯥꯏꯒꯅꯤ, ꯑꯜꯂꯥꯍꯅ ꯄꯤꯔꯒ ꯑꯩꯈꯣꯏ ꯆꯥꯒꯅꯤ, ꯑꯜꯂꯥꯍꯅ ꯄꯤꯔꯛꯄꯗ ꯑꯩꯈꯣꯏ ꯊꯛꯀꯅꯤ, ꯁꯦꯠꯀꯅꯤ꯫ ꯂꯣꯏꯅꯃꯛ ꯁꯤꯖꯤꯟꯅꯔꯤꯕ ꯈꯨꯗꯤꯡꯃꯛꯁꯦ ꯑꯜꯂꯥꯍꯅ ꯄꯤꯕ ꯉꯥꯛꯇꯅꯤ꯫ ꯂꯦꯀꯤꯟ ꯂꯤꯛꯆꯟꯒꯅꯨ꯫ ꯂꯤꯛꯆꯜꯂꯤ ꯍꯥꯏꯕꯒꯤ ꯋꯥ ꯅꯠꯇꯦ꯫ ꯑꯩꯁꯨ ꯃꯤꯁꯨ ꯂꯣꯏꯅꯃꯛ ꯑꯔꯤꯛꯄ ꯍꯥꯏꯕ ꯑꯔꯤꯛꯄꯁꯦ ꯇꯧꯕ ꯌꯥꯗꯦ꯫ البخيل عدو الله، ꯕꯈꯤꯜ ꯑꯜꯂꯥꯍꯒꯤ ꯗꯨꯁꯃꯟꯅꯤ꯫ وقريب من النار، ꯗꯨꯖꯛꯀ ꯅꯛꯅꯒꯅꯤ꯫ وبعيد من الجنة، ꯖꯟꯅꯠꯀ ꯂꯥꯞꯊꯣꯛꯀꯅꯤ꯫ ꯄꯤꯊꯣꯛꯈ꯭ꯔꯦ ꯗꯤꯔꯍꯝ 6ꯃꯛ꯫ ꯄꯤꯊꯣꯛꯈ꯭ꯔꯕ ꯃꯇꯨꯡꯗꯗꯤ ꯍꯖꯔꯠꯇꯦ ꯑꯂꯤ ꯎꯄꯥꯝꯕꯤ ꯑꯃꯒꯤ ꯃꯈꯣꯡꯗ ꯐꯝꯂꯒ ꯑꯜꯂꯥꯍꯗ ꯗꯨꯋꯥ ꯇꯧꯏ, "ꯌꯥ ꯑꯜꯂꯥꯍ, ꯌꯥ ꯑꯜꯂꯥꯍ, ꯌꯥ ꯑꯜꯂꯥꯍ, ꯗꯤꯔꯍꯝ 6 ꯑꯩꯒꯤ ꯅꯨꯄꯤ ꯐꯥꯇꯤꯃꯥꯒꯤ ꯈꯨꯗꯩ ꯌꯣꯟꯕꯗ ꯐꯪꯕꯗꯣ ꯅꯪꯒꯤ ꯐꯀꯤꯔꯒꯤ ꯃꯈꯨꯠꯇ ꯂꯣꯏꯅꯃꯛ ꯄꯤꯊꯣꯛꯈꯔꯦ꯫ ꯍꯧꯖꯤꯛ ꯑꯩ ꯕꯖꯥꯔꯗꯒꯤ ꯀꯔꯤ ꯂꯩꯔꯒ ꯄꯨꯒꯅꯤ?" ꯑꯜꯂꯥꯍꯗ ꯍꯥꯏꯈ꯭ꯔꯦꯅꯦ, ꯏꯄꯥ ꯏꯄꯨ ꯏꯆꯤꯟ ꯏꯅꯥꯎꯁꯤꯡ꯫ ꯑꯃꯝꯕꯕꯨꯁꯨ ꯁꯦꯝꯕ ꯑꯜꯂꯥꯍ, ꯑꯉꯥꯟꯕꯕꯨꯁꯨ ꯁꯦꯝꯕ ꯑꯜꯂꯥꯍ, ꯍꯤꯡꯍꯟꯕ ꯉꯝꯕ ꯑꯜꯂꯥꯍ, ꯁꯤꯍꯟꯕ ꯉꯝꯕ ꯑꯜꯂꯥꯍ, ꯑꯅꯥꯕ ꯄꯤꯕ ꯉꯝꯕ ꯑꯜꯂꯥꯍ, ꯑꯅꯥꯕꯗꯨ ꯀꯣꯛꯍꯟꯕ ꯉꯝꯕ ꯑꯜꯂꯥꯍ, 18,000 ꯃꯈꯂꯨꯛꯄꯨ ꯁꯦꯝꯕꯤꯔꯤꯕ ꯃꯄꯨ ꯑꯜꯂꯥꯍ, ꯑꯜꯂꯥꯍꯒꯤ ꯃꯐꯝꯗ ꯕꯟꯗꯥꯒꯤ ꯑꯋꯥꯠꯄ ꯄꯤꯌꯨ ꯍꯥꯏꯕ ꯃꯇꯝꯗ ꯑꯜꯂꯥꯍꯅ ꯅꯍꯤ, ꯄꯤꯔꯣꯏꯅ ꯍꯥꯏꯕ ꯑꯃꯈꯛꯇꯪ ꯋꯥꯔꯜ ꯃꯁꯥ ꯄꯨꯝꯅꯃꯛꯇ ꯂꯩꯔꯤꯕ ꯑꯥꯂꯤꯝ ꯎꯂꯃꯥꯁꯤꯡꯗ ꯍꯪꯉꯒ ꯑꯜꯂꯥꯍꯅ ꯄꯤꯗꯦ, ꯅꯪꯇ ꯄꯥꯎꯈꯨꯝ ꯑꯃꯗ ꯄꯤꯌꯨ꯫ ꯑꯜꯂꯥꯍꯅ ꯃꯇꯝ ꯈꯨꯗꯤꯡꯃꯛꯀꯤ ꯕꯟꯗꯥꯒꯤ ꯑꯋꯥꯠꯄꯗꯨ ꯄꯤꯔꯅꯤ ꯍꯥꯏꯗꯨꯅ ꯃꯇꯝ ꯃꯇꯝꯒꯤ ꯑꯗꯨꯒꯨꯝꯕ ꯅꯣꯡ ꯊꯥꯊꯔꯒ ꯑꯦꯟꯁꯥꯡꯒꯤ ꯃꯅꯥ ꯃꯁꯤꯡ ꯂꯧꯊꯣꯛꯏꯕ ꯅꯠꯇ꯭ꯔꯥ? ꯑꯃꯗꯤ ꯂꯧꯁꯤꯡ ꯂꯣꯏꯅꯃꯛ ꯍꯧꯍꯜꯂꯒ ꯉꯁꯤ ꯐꯧ ꯁꯪꯕꯥꯏ ꯑꯃ ꯍꯨꯟꯈꯤꯕꯗꯨꯅ ꯐꯧ ꯁꯪꯕꯥꯏ 30, 40, 50 ꯂꯣꯛꯍꯜꯂꯤꯕ ꯅꯠꯇ꯭ꯔꯥ? ꯀꯅꯥꯅ ꯄꯤꯔꯤꯕꯅꯣ? ꯑꯜꯂꯥꯍꯅ ꯄꯤꯔꯤꯕꯅꯤ꯫ ꯑꯗꯨꯗꯤ ꯑꯩꯈꯣꯏꯒꯤ ꯑꯋꯥꯠꯄ ꯄꯨꯝꯅꯃꯛ ꯑꯜꯂꯥꯍꯗ ꯍꯥꯏꯒꯗꯕꯅꯤ꯫ ꯀꯔꯤ ꯋꯥꯍꯩꯅ ꯍꯥꯏꯒꯅꯤ? ꯗꯨꯑꯥ ꯁꯣꯜꯂꯁꯤ꯫ يا أول الأولين. الأولين. ꯂꯣꯏꯅ ꯈꯨꯝꯕꯤꯌꯨ꯫ يا أول يا أول الأولين. الأولين. يا آخر يا آخر الآخرين. الآخرين. يا ذا يا ذا القوة القوة المتين. المتين. يا راحم يا راحم المساكين. المساكين. يا أرحم يا أرحم الراحمين. الراحمين. ꯁꯤꯒꯤ ꯗꯨꯋꯥꯁꯤ ꯏꯃꯨꯡꯗ ꯂꯩꯔꯤꯕ ꯅꯨꯄꯥ ꯅꯨꯄꯤꯁꯤꯡꯗꯨꯅ ꯇꯤꯂꯥꯋꯠ ꯇꯧꯔꯕ, ꯇꯤꯂꯥꯋꯠ ꯇꯧꯔꯕ, ꯏꯃꯨꯡꯗꯨꯒꯤ ꯑꯋꯥꯠ ꯑꯄꯥ ꯗꯨꯋꯥꯁꯤ ꯁꯣꯜꯂꯕ ꯃꯇꯨꯡꯗ ꯄꯤꯌꯨ ꯍꯥꯏꯕ, ꯈꯨꯗꯥꯅ ꯖꯔꯨꯔ ꯄꯤꯒꯅꯤ꯫ ꯂꯣꯏꯅꯅ ꯕꯟꯗꯥꯗꯨꯅ ꯅꯤꯡꯕ, ꯕꯟꯗꯥꯗꯨꯅ ꯈꯟꯕ ꯌꯧꯗꯕ ꯃꯑꯣꯡꯗ ꯑꯜꯂꯥꯍꯅ ꯕꯟꯗꯥ ꯕꯟꯗꯤꯗꯨꯒꯤ ꯃꯈꯣꯡꯗ ꯁꯅꯥꯗ ꯂꯨꯄꯥꯗ ꯈꯨꯅꯤ ꯊꯤꯍꯟꯒꯅꯤ꯫ ꯏꯄꯥ ꯏꯄꯨ ꯏꯆꯤꯟ ꯏꯅꯥꯎ, ꯃꯁꯤꯡ ꯊꯤꯕ ꯉꯝꯗꯕꯒꯤ ꯃꯑꯣꯡꯗ ꯄꯩꯁꯥ ꯄꯤꯒꯅꯤ꯫ ꯁꯔꯇꯗꯤ ꯀꯔꯤꯅꯣ? ꯗꯨꯋꯥꯁꯤꯗꯤ ꯌꯀꯤꯟ, ꯗꯨꯋꯥꯁꯤ ꯀꯅꯥꯅ ꯄꯤꯔꯛꯄꯅꯣ? ꯑꯜꯂꯥꯍꯅ ꯄꯤꯔꯛꯄꯅꯤ꯫ ꯑꯜꯂꯥꯍꯅ ꯀꯅꯥꯗ ꯄꯤ? ꯖꯤꯕ꯭ꯔꯤꯜꯗ ꯄꯤꯕꯅꯤ꯫ ꯖꯤꯕ꯭ꯔꯤꯜꯅ ꯀꯅꯥꯗ ꯄꯤ? ꯍꯖꯔꯠ ꯃꯨꯍꯝꯃꯗ ꯃꯨꯁꯇꯐꯥ ꯁꯜꯂꯜꯂꯥꯍꯨ ꯑꯂꯩꯍꯤ ꯋꯁꯜꯂꯝꯗ ꯄꯤꯕꯅꯤ꯫ ꯍꯖꯔꯠ ꯃꯨꯍꯝꯃꯗ ꯃꯨꯁꯇꯐꯥ ꯁꯜꯂꯜꯂꯥꯍꯨ ꯑꯂꯩꯍꯤ ꯋꯁꯜꯂꯝꯅ ꯀꯅꯥꯗ ꯑꯃꯨꯛꯀ ꯗꯨꯋꯥꯁꯤ ꯁꯤꯟꯅꯩ? ꯐꯥꯇꯤꯃꯇꯨ ꯖꯍꯔꯥ ꯔꯖꯤꯌꯜꯂꯥꯍꯨ ꯇꯥꯂꯥ ꯑꯟꯍꯥꯅ ꯅꯨꯃꯤꯠ 3ꯅꯤꯒꯤ ꯆꯔꯥ ꯁꯤꯠꯄꯒꯤ ꯁꯤꯀꯥꯌꯠ ꯄꯨꯔꯒ ꯂꯥꯛꯄꯗ ꯀꯔꯤ ꯄꯤꯅꯤꯡꯉꯥꯏ ꯀꯔꯤꯃꯠꯇ ꯂꯩꯇꯦ꯫ ꯗꯨꯋꯥꯁꯤ, ꯌꯥ ꯃꯉꯥꯅ ꯁꯥꯕ ꯗꯨꯋꯥꯁꯤ ꯖꯤꯕ꯭ꯔꯤꯜꯅ ꯑꯩꯉꯣꯟꯗ ꯁꯤꯟꯅꯕꯅꯤ, ꯈꯨꯗꯥꯒꯤ ꯀꯁꯝ, ꯌꯥ ꯐꯥꯇꯤꯃꯥ, ꯅꯪ ꯄꯨꯔꯒ ꯆꯠꯂꯣ, ꯅꯪꯒꯤ ꯑꯂꯤꯗ ꯄꯤꯌꯣ, ꯅꯪꯒꯤ ꯑꯂꯤꯗ ꯇꯤꯂꯥꯋꯠ ꯇꯧꯍꯜꯂꯣ, ꯑꯗꯨꯒ ꯅꯪꯒꯤ ꯑꯂꯤꯗ ꯍꯥꯏꯌꯣ, ꯑꯩꯒꯤ ꯎꯝꯃ ꯅꯨꯄꯥ ꯅꯨꯄꯤ ꯈꯨꯗꯤꯡꯃꯛꯇ ꯗꯨꯋꯥꯁꯤ ꯌꯦꯟꯊꯣꯛꯑꯣ ꯍꯥꯏꯅ꯫ ꯑꯁꯤꯒꯤ ꯗꯨꯋꯥꯁꯤ ꯂꯩꯕ ꯏꯃꯨꯡ, ꯑꯁꯤꯒꯤ ꯗꯨꯋꯥꯁꯤ ꯇꯤꯂꯥꯋꯠ ꯇꯧꯔꯤꯕ ꯏꯃꯨꯡꯗꯨꯗ ꯑꯆꯥ ꯑꯊꯛ ꯁꯦꯠ ꯏꯟꯕꯒꯤ ꯀꯔꯤꯒꯨꯝꯕ ꯑꯃ ꯐꯥꯎꯕ ꯑꯋꯥꯠꯄ ꯂꯩꯍꯜꯂꯣꯏ, ꯑꯩ ꯏꯄꯥ ꯏꯄꯜ ꯏꯆꯤꯟ ꯏꯅꯥꯎꯁꯤꯡ꯫ ꯏꯟꯁꯥ ꯑꯜꯂꯥꯍ ꯂꯣꯏꯅꯃꯛꯇ ꯌꯥꯅꯤꯀꯣ? ꯏꯟꯁꯥ ꯑꯜꯂꯥꯍ꯫ ꯏꯟꯁꯥ ꯑꯜꯂꯥꯍ꯫ ꯑꯜꯂꯥꯍꯅ ꯑꯩꯈꯣꯏ ꯈꯨꯗꯤꯡꯃꯛ ꯗꯨꯋꯥꯁꯤ ꯕꯥꯏꯍꯥꯠ ꯇꯧꯕ ꯉꯝꯕꯒꯤ ꯄꯥꯡꯒꯜ ꯄꯤꯅꯕꯤꯕ ꯑꯣꯏꯁꯅꯨ꯫ ꯍꯖꯔꯠ ꯑꯂꯤꯅ ꯉꯁꯥꯏꯒꯤ ꯗꯤꯔꯍꯝ 6ꯇꯨ ꯄꯤꯊꯣꯛꯈ꯭ꯔ ꯃꯇꯨꯡꯗ ꯎꯄꯥꯏ ꯀꯔꯤꯝꯇ ꯂꯩꯇ꯭ꯔꯦ, ꯃꯥ ꯄꯨꯅꯤꯡꯉꯥꯏ ꯀꯔꯤꯝꯐꯥꯎ ꯂꯩꯇ꯭ꯔꯦ꯫ ꯑꯗꯨꯅ ꯑꯜꯂꯥꯍꯗ ꯍꯥꯏꯔꯦ, "ꯌꯥ ꯑꯜꯂꯥꯍ, ꯀꯔꯤ ꯄꯨꯅꯤ? ꯌꯥ ꯑꯜꯂꯥꯍ, ꯀꯔꯤ ꯄꯨꯅꯤ?" ꯈꯨꯠ ꯇꯤꯡꯍꯜꯂꯒ, "ꯌꯥ ꯑꯜꯂꯥꯍ, ꯀꯔꯤ ꯄꯨꯅꯤ?" ꯂꯥꯛꯑꯦꯅꯦ꯫ ꯎꯠ ꯇꯣꯡꯉꯒ ꯅꯨꯄꯥ ꯑꯃ ꯂꯥꯛꯑꯦ꯫ ꯎꯠ ꯇꯣꯡꯉꯒ ꯅꯨꯄꯥ ꯑꯃ ꯂꯥꯛꯑꯦ, "ꯌꯥ ꯑꯂꯤ, ꯎꯠꯁꯤ ꯅꯉꯣꯟꯗ ꯑꯩ ꯌꯣꯜꯂꯒꯦ, ꯅꯪ ꯂꯧꯕ ꯉꯝꯕ꯭ꯔꯥ?" "ꯄꯩꯁꯥ ꯂꯩꯇꯦ꯫" "ꯁꯣꯠꯂꯝꯒꯦꯅꯦ ꯑꯂꯤ, ꯀꯌꯥꯗ ꯄꯤꯒꯅꯤ?" "ꯗꯤꯔꯍꯝ 100ꯗ꯫" "ꯐꯔꯦ, ꯂꯩꯕ ꯀꯥꯟꯗ ꯅꯪ ꯂꯥꯛꯑꯣ, ꯑꯗꯨꯒ ꯂꯧꯔꯣ, ꯁꯣꯠꯂꯝꯃꯣ ꯑꯩꯉꯣꯟꯗ꯫" ꯂꯧꯍꯧꯔꯦ꯫ ꯎꯠꯇꯨ ꯆꯤꯡꯉꯒ ꯑꯂꯤꯅ ꯄꯨꯔꯒ ꯂꯥꯛꯏ꯫ ꯅꯨꯄꯥ ꯋꯥꯡꯊꯣꯡ ꯋꯥꯡꯕ ꯅꯨꯄꯥ ꯑꯃꯨꯛꯀ ꯃꯁꯛ ꯃꯇꯧ ꯐꯖꯕ ꯑꯃ ꯎꯔꯦ꯫ "ꯑꯂꯤ, ꯅꯪꯒꯤ ꯎꯠꯁꯤ ꯌꯣꯟꯒꯗ꯭ꯔꯥ?" "ꯌꯣꯟꯒꯅꯤ꯫" "ꯀꯌꯥ ꯂꯧꯅꯤ?" "160 ꯂꯧꯅꯤ" ꯍꯥꯏꯔꯦꯅꯦ꯫ "ꯗꯤꯔꯍꯝ 160 ꯂꯧꯅꯤ꯫" "ꯑꯗꯨꯗꯤ ꯑꯩ ꯂꯧꯍꯧꯔꯒꯦ꯫" "ꯂꯧꯍꯧꯔꯣ꯫" ꯗꯤꯔꯍꯝ 160ꯗꯨ ꯄꯥꯏꯖꯜꯂꯒ ꯂꯥꯛꯄꯗ ꯑꯍꯥꯟꯕ ꯎꯠ ꯃꯄꯨ ꯌꯣꯜꯂꯝꯕ ꯃꯥꯂꯤꯛꯇꯨ ꯃꯗꯨ ꯊꯦꯡꯅꯔꯦ꯫ "ꯑꯂꯤ, ꯎꯠ ꯀꯗꯥꯏꯅꯣ?" "ꯌꯣꯟꯊꯣꯛꯈ꯭ꯔꯦ꯫" "ꯑꯗꯨꯗꯤ ꯑꯩꯒꯤ ꯄꯩꯁꯥꯗꯨꯁꯨ ꯄꯤꯔꯣꯗꯅ꯫" ꯂꯨꯄꯥ ꯗꯤꯔꯍꯝ 100ꯗꯨ ꯄꯤꯔꯝꯃꯦ꯫ ꯀꯌꯥ ꯂꯦꯝꯃꯦ? 60꯫ 60 ꯂꯦꯝꯃꯦ꯫ 60ꯗꯨ ꯄꯥꯏꯖꯜꯂꯒ ꯄꯣꯠ ꯆꯩ ꯂꯩꯔꯣꯏꯒꯦ, ꯃꯁꯤꯒꯤꯁꯤ ꯐꯥꯇꯤꯃꯥꯗ ꯍꯦꯛꯇ ꯎꯍꯜꯂꯒꯦꯅ ꯄꯔꯞ ꯄꯔꯞ ꯂꯥꯛꯑꯦ꯫ ꯏꯁꯇꯍꯤꯜ ꯕꯥꯕ, ꯑꯩ ꯐꯥꯇꯤꯃꯥ, ꯊꯣꯡ ꯍꯥꯡꯉꯨ꯫ ꯉꯁꯥꯏꯒꯤ ꯃꯀꯣꯛ ꯃꯊꯛꯇ ꯈꯨꯗꯩ ꯍꯥꯞꯄꯗꯨ ꯂꯧꯊꯣꯛꯈꯤꯕ ꯅꯠꯇ꯭ꯔꯥ ꯐꯥꯇꯤꯃꯥꯅ? ꯐꯥꯇꯤꯃꯥꯅ ꯂꯧꯊꯣꯛ, ꯐꯥꯇꯤꯃꯥ ꯀꯔꯝꯕ ꯃꯑꯣꯡꯗ ꯂꯩꯔꯝꯒꯅꯤ ꯌꯨꯝꯗ? ꯑꯂꯤꯗ ꯍꯥꯏꯈꯤ, "ꯑꯂꯤ, ꯅꯪ ꯈꯨꯗꯩꯁꯦ ꯄꯨꯔꯒ ꯌꯣꯟꯊꯣꯛꯎꯔꯣ꯫ ꯅꯪ ꯍꯦꯛ ꯍꯜꯂꯛꯇ꯭ꯔꯤ ꯐꯥꯎꯕ, ꯅꯪ ꯍꯦꯛ ꯌꯨꯝꯁꯤꯗ ꯍꯜꯂꯛꯇ꯭ꯔꯤ ꯐꯥꯎꯕ ꯑꯩ ꯊꯣꯡ ꯂꯣꯟꯖꯜꯂꯒ ꯑꯩꯒꯤ ꯏꯀꯣꯛꯇꯗꯤ ꯈꯨꯗꯩ ꯌꯥꯎꯗ꯭ꯔꯕꯅꯤꯅ ꯃꯄꯥꯟꯗ ꯊꯣꯛꯑꯕꯗꯤ ꯕꯦꯄꯔꯗꯥ ꯑꯣꯏꯒꯅꯤ, ꯕꯦꯄꯔꯗꯥ ꯑꯣꯏꯒꯅꯤ꯫ ꯑꯗꯨꯅ ꯌꯨꯝꯒꯤ ꯀꯥꯁꯤꯜ ꯑꯃꯗ ꯑꯂꯤ ꯅꯪꯕꯨ ꯉꯥꯏꯔꯒ ꯂꯩꯔꯝꯒꯦꯀꯣ, ꯑꯩ ꯌꯨꯝꯒꯤ ꯀꯥꯁꯤꯟꯗ ꯐꯝꯃꯒ ꯂꯩꯔꯝꯒꯦꯀꯣ" ꯍꯥꯏꯅ ꯉꯁꯥꯏꯒꯤ ꯊꯣꯡ ꯂꯣꯟꯖꯜꯂꯒ ꯌꯨꯝꯒꯤ ꯀꯥꯁꯤꯟꯗ ꯐꯝꯃꯒ ꯂꯩꯔꯤꯕ, ꯃꯔꯝꯗꯤ ꯀꯅꯥꯒꯨꯝꯕ ꯂꯥꯛꯑꯒ ꯉꯁꯥꯏ ꯊꯣꯡ ꯍꯥꯡꯉꯨ ꯍꯥꯏꯔꯛꯄꯁꯨ ꯌꯥꯏꯅ ꯊꯣꯡ ꯂꯣꯟꯖꯜꯂꯒ ꯂꯩꯔꯤꯃꯤꯀꯣ꯫ ꯌꯦꯡꯉꯨ, ꯃꯤ ꯑꯇꯣꯞꯄ ꯑꯃꯅ ꯎꯈꯤꯅꯤ ꯍꯥꯏꯗꯨꯅ ꯃꯁꯥꯃꯛꯀꯤ ꯌꯨꯝꯗ ꯂꯩꯕ ꯃꯇꯝꯗ ꯊꯣꯡꯗꯨ ꯂꯣꯟꯖꯜꯂꯒ ꯑꯂꯤ ꯍꯜꯂꯛꯇ꯭ꯔꯤ ꯐꯥꯎꯕ ꯀꯥꯁꯤꯜ ꯑꯃꯗ ꯐꯝꯂꯒ ꯂꯩꯈꯤꯕꯤ ꯐꯥꯇꯤꯃꯥꯅ ꯇꯧꯔꯤꯕ ꯑꯃꯜꯁꯤ, ꯏꯃꯥ ꯏꯟꯗꯣꯜ ꯏꯆꯦ ꯃꯤꯆꯜꯁꯤꯡ, ꯔꯣꯖꯦ ꯀꯌꯥꯃꯠꯀꯤ ꯅꯨꯃꯤꯠꯇ ꯖꯟꯅꯠ ꯕꯤꯂꯥ ꯍꯤꯁꯥꯕ ꯀꯤꯇꯥꯕꯇ ꯆꯪꯅꯅꯕꯒꯤ ꯑꯃꯜ ꯅꯠꯇꯕ꯭ꯔꯣ? ꯐꯥꯇꯤꯃꯥ ꯔꯖꯤꯌꯜꯂꯥꯍꯨ ꯇꯥꯂꯥ ꯑꯟꯍꯥꯅ ꯉꯁꯤ ꯃꯆꯥ ꯃꯋꯥ ꯍꯖꯔꯠ ꯑꯂꯤ ꯀꯔꯔꯃꯜꯂꯥꯍꯨ ꯋꯖꯍꯨ ꯍꯜꯂꯛꯇ꯭ꯔꯤ ꯐꯥꯎꯕ ꯊꯣꯡ ꯂꯣꯟꯖꯜꯂꯒ ꯂꯩꯈꯤꯕ ꯁꯤꯒꯤ ꯑꯃꯜꯁꯦ, ꯏꯃꯥ ꯏꯟꯗꯣꯜ ꯏꯆꯦ ꯃꯤꯆꯜ, ꯑꯩꯈꯣꯏꯅ ꯉꯁꯤ ꯆꯠꯄ ꯃꯇꯝꯗ ꯏꯟꯁꯥꯜꯂꯥ ꯁꯨꯝꯃ ꯏꯟꯁꯥꯜꯂꯥ ꯐꯥꯇꯤꯃꯥꯒ ꯂꯣꯏꯅꯅ ꯖꯟꯅꯇꯨꯜ ꯐꯤꯔꯗꯧꯁꯀꯤ ꯃꯅꯨꯡꯗ ꯆꯪꯒꯅꯤ, ꯆꯪꯍꯟꯕꯤꯕ ꯑꯣꯏꯁꯅꯨ꯫ ꯏꯐꯇꯍꯤꯜ ꯕꯥꯕ, ꯊꯣꯡ ꯍꯥꯡꯉꯨ ꯐꯥꯇꯤꯃꯥ꯫ ꯍꯥꯡꯗꯣꯛꯑꯦ ꯐꯥꯇꯤꯃꯥ꯫ ꯐꯥꯇꯤꯃꯥꯅ ꯊꯣꯡ ꯍꯥꯡꯗꯣꯛꯑꯦ, ꯑꯗꯨꯒ ꯑꯂꯤ ꯆꯪꯖꯜꯂꯛꯑꯦ꯫ ꯗꯤꯔꯍꯝ 6ꯇꯣ ꯑꯂꯤꯅ ꯐꯥꯇꯤꯃꯥꯗ ꯁꯦ ꯂꯧꯔꯣ꯫ ꯉꯛꯈ꯭ꯔꯦꯅꯦ꯫ ꯑꯩꯒꯤ ꯀꯣꯛꯊꯛꯇꯒꯤ ꯈꯨꯗꯩ ꯁꯦꯒꯥꯏꯕꯤꯗꯣ, ꯁꯦꯒꯥꯏꯕꯤꯗꯨ ꯌꯣꯟꯕ ꯃꯇꯝꯗ ꯗꯤꯔꯍꯝ 60ꯁꯦ, ꯗꯤꯔꯍꯝ 60ꯁꯦ ꯅꯪ ꯁꯤꯠꯄ ꯀꯔꯝꯅ ꯁꯤꯠꯂꯛꯏꯕꯅꯣ ꯍꯥꯏꯅ ꯉꯁꯥꯏꯒꯤ ꯋꯥꯔꯤꯗꯨ ꯂꯤꯕ ꯍꯧꯏ꯫ ꯋꯥꯔꯤꯗꯨ ꯂꯤꯕ ꯍꯧꯔꯤꯉꯩꯗ ꯑꯃꯨꯛꯀ ꯂꯤꯅꯔꯤꯁꯤ ꯌꯨꯝ ꯃꯅꯨꯡꯗ ꯂꯤꯅꯔꯤꯃꯤ, ꯊꯣꯡ ꯂꯣꯟꯖꯜꯂꯒ ꯂꯤꯅꯔꯤꯃꯤ꯫ ꯂꯥꯛꯑꯦ ꯇꯥꯖꯗꯥꯔꯦ ꯃꯗꯤꯅꯥ ꯁꯜꯂꯜꯂꯥꯍꯨ ꯑꯂꯩꯍꯤ ꯋꯁꯜꯂꯝꯅ ꯑꯋꯥꯖ ꯄꯤꯔꯛꯏ, ꯊꯣꯡꯗ ꯀꯛ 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 ꯊꯤꯜꯂꯛꯏ꯫ "ꯊꯣꯡ ꯍꯥꯡꯉꯨ, ꯊꯣꯡ ꯍꯥꯡꯉꯨ" ꯍꯥꯏꯔꯛꯄꯗ ꯐꯥꯇꯤꯃꯥꯒꯤ ꯃꯀꯣꯛꯇ ꯈꯨꯗꯩ ꯌꯥꯎꯗꯕꯅꯤꯅ ꯑꯇꯣꯞꯄ ꯅꯨꯄꯥ ꯑꯃ ꯑꯣꯏꯔꯝꯕ ꯌꯥꯏ꯫ ꯌꯥ ꯑꯂꯤ, ꯅꯪ ꯊꯣꯡ ꯍꯥꯡꯉꯨꯀꯣ, ꯑꯩ ꯌꯨꯝꯒꯤ ꯀꯥꯁꯤꯜ ꯃꯅꯨꯡꯗ ꯆꯪꯁꯤꯜꯂꯒ ꯑꯩ ꯄꯔꯗꯥꯗ ꯂꯩꯈ꯭ꯔꯒꯦꯀꯣ ꯑꯂꯤ ꯍꯥꯏꯅ ꯐꯥꯇꯤꯃꯥ ꯆꯦꯟꯖꯟꯈꯔꯦ꯫ ꯐꯥꯇꯤꯃꯥ ꯆꯦꯟꯖꯟꯈꯔꯦ, ꯄꯔꯗꯥꯒꯤ ꯃꯅꯨꯡꯗ ꯂꯩꯅꯅꯕ ꯆꯦꯟꯖꯟꯈꯔꯦ꯫ ꯑꯂꯤꯅ ꯊꯣꯡ ꯍꯥꯡꯍꯜꯂꯤ꯫ ꯑꯂꯤꯅ ꯊꯣꯡ ꯍꯥꯡꯕ ꯃꯇꯝꯗ ꯀꯅꯥ ꯑꯣꯏꯔꯝꯃꯦ? ꯍꯖꯔꯠ ꯃꯨꯍꯝꯃꯗ ꯃꯨꯁꯇꯐꯥ ꯁꯜꯂꯜꯂꯥꯍꯨ ꯑꯂꯩꯍꯤ ꯋꯁꯜꯂꯝ ꯑꯣꯏꯔꯝꯃꯦ꯫ "ꯑꯣ ꯐꯥꯇꯤꯃꯥ, ꯅꯪꯒꯤ ꯅꯄꯥꯅꯤꯅꯦ ꯂꯥꯛꯏꯕꯁꯤ" ꯍꯥꯏꯕꯗ ꯐꯥꯇꯤꯃꯥ ꯌꯥꯝꯅ ꯏꯀꯥꯏ ꯏꯀꯥꯏ ꯃꯍꯥꯛ ꯃꯄꯥꯟꯗ ꯊꯣꯔꯛꯀꯗꯕꯗꯣ ꯃꯀꯣꯛꯇ ꯈꯨꯗꯩ ꯌꯥꯎꯗꯕꯅꯤꯅ ꯄꯔꯗꯥꯒꯤ ꯃꯅꯨꯡꯗ ꯁꯨꯞꯆꯜꯂꯒ ꯐꯥꯇꯤꯃꯥ ꯂꯩꯈꯤ꯫ ꯐꯥꯇꯤꯃꯥꯅ ꯀꯅꯥꯗꯅꯣ ꯄꯔꯗꯥ ꯇꯧꯔꯤꯕ? ꯃꯥꯕꯨ ꯄꯣꯛꯄ ꯃꯄꯥ ꯏꯕꯨꯡꯉꯣ ꯍꯖꯔꯠ ꯃꯨꯍꯝꯃꯗ ꯃꯨꯁꯇꯐꯥ ꯁꯜꯂꯜꯂꯥꯍꯨ ꯑꯂꯩꯍꯤ ꯋꯁꯜꯂꯝꯗꯅꯤꯀꯣ ꯄꯔꯗꯥ ꯇꯧꯔꯤꯕ꯫ ꯑꯩꯈꯣꯏꯗꯤ ꯏꯄꯥꯒꯤ ꯃꯥꯡꯗꯁꯨ ꯄꯔꯗꯥ ꯇꯧꯗꯦ, ꯏꯃꯥꯒꯤ ꯃꯥꯡꯗꯁꯨ ꯄꯔꯋꯥ ꯅꯠꯇꯦ, ꯏꯌꯥꯝꯕꯒꯤ ꯃꯥꯡꯗꯁꯨ, ꯏꯅꯥꯎꯅꯨꯄꯥꯒꯤ ꯃꯥꯡꯗꯁꯨ, ꯏꯇꯩꯒꯤ ꯃꯥꯡꯗꯁꯨ, ꯆꯆꯥꯒꯤ ꯃꯥꯡꯗꯁꯨ, ꯏꯀꯨꯒꯤ ꯃꯥꯡꯗꯁꯨ ꯀꯔꯤꯒꯨꯝꯕ ꯄꯔꯗꯥꯒꯤ ꯍꯤꯁꯥꯕ ꯑꯃ ꯐꯥꯎꯕ ꯂꯩꯇꯦ꯫ ꯀꯔꯝ ꯇꯧꯔꯨꯒꯅꯤ ꯔꯣꯖꯦ ꯀꯌꯥꯃꯠꯀꯤ ꯅꯨꯃꯤꯠꯇ? ꯐꯥꯇꯤꯃꯥꯗꯤ ꯃꯄꯥꯗ ꯄꯔꯗꯥ ꯇꯧꯏ, ꯐꯥꯇꯤꯃꯥꯗꯤ ꯃꯄꯥꯗ ꯄꯔꯗꯥ ꯇꯧꯏ꯫ ꯑꯗꯨꯅ ꯔꯣꯖꯦ ꯀꯌꯥꯃꯠꯀꯤ ꯅꯨꯃꯤꯠꯇ ꯄꯨꯟꯁꯤꯔꯥꯠ ꯂꯥꯟꯕ ꯃꯇꯝꯗ, ꯐꯥꯇꯤꯃꯥꯒꯤ ꯃꯀꯣꯛꯇ ꯈꯨꯗꯩ ꯌꯥꯎꯔꯛꯇ꯭ꯔꯕ ꯃꯇꯝꯗ, ꯑꯜꯂꯥꯅ ꯄꯨꯟꯁꯤꯔꯥꯠꯀꯤ ꯊꯣꯡꯈꯣꯡꯗ ꯂꯦꯞꯂꯒ ꯂꯩꯔꯤꯕ ꯃꯤꯄꯨꯝ ꯈꯨꯗꯤꯡꯃꯛꯇ, "ꯌꯥ ꯃꯥꯁꯔꯜ ꯑꯝꯕꯤꯌꯥ, ꯌꯥ ꯃꯥꯁꯔꯜ ꯑꯧꯂꯤꯌꯥ, ꯌꯥ ꯃꯥꯁꯔꯜ ꯁꯥꯂꯤꯍꯤꯟ, ꯌꯥ ꯃꯥꯁꯔꯜ ꯃꯨꯑꯃꯤꯅꯤꯟ, ꯌꯥ ꯃꯥꯁꯔꯜ ꯃꯨꯁꯂꯤꯃꯤꯟ, ꯑꯩ ꯅꯕꯤꯒꯤ ꯖꯃꯥꯠ, ꯑꯩ ꯋꯥꯂꯤꯒꯤ ꯖꯃꯥꯠ, ꯑꯩ ꯁꯍꯥꯕꯥꯒꯤ ꯖꯃꯥꯠ, ꯃꯣꯃꯤꯟ ꯃꯨꯁꯜꯃꯥꯟꯒꯤ ꯖꯃꯥꯠ, ꯅꯈꯣꯏ ꯈꯨꯗꯤꯡꯃꯛꯀꯤ ꯅꯃꯤꯠꯇꯣ ꯃꯈꯥꯗ ꯌꯦꯡꯊꯧ꯫ ꯑꯩꯒꯤ ꯃꯍꯕꯨꯕ ꯑꯆꯥꯟꯕꯒꯤ ꯃꯆꯥꯅꯨꯄꯤ ꯐꯥꯇꯤꯃꯥ ꯃꯀꯣꯛꯇ ꯈꯨꯗꯩ ꯌꯥꯎꯗꯕꯤꯗ ꯄꯨꯟꯁꯤꯔꯥꯠ ꯂꯥꯜꯂꯤ, ꯃꯉꯣꯟꯗ ꯑꯃꯠꯇ ꯌꯦꯡꯕ ꯌꯥꯔꯣꯏ, ꯂꯣꯏꯅꯃꯛ ꯂꯨꯞꯊꯒꯗꯕꯅꯤ, ꯂꯨꯞꯊꯍꯜꯂꯦ꯫ ꯑꯗꯩ ꯄꯥꯏꯕ ꯏꯆꯤꯟ ꯏꯅꯥꯎꯁꯤꯡ꯫ ꯑꯜꯂꯥꯍꯨ ꯑꯛꯕꯔ꯫ ꯗꯨꯅꯤꯌꯥꯗꯅ ꯐꯥꯇꯤꯃꯥꯅ ꯄꯔꯗꯥ ꯇꯧꯈꯤꯕ, ꯑꯗꯨꯒ ꯄꯔꯗꯥ ꯀꯥꯏꯔꯛꯄ ꯃꯤꯀꯨꯞꯇꯅ ꯃꯤꯑꯣꯏ ꯈꯨꯗꯤꯡꯃꯛꯄꯨ ꯄꯔꯗꯥ ꯇꯧꯍꯜꯂꯤ ꯐꯥꯇꯤꯃꯥ, ꯆꯤꯡꯅ ꯂꯦꯝꯅ ꯑꯗꯨꯃꯛ ꯆꯠꯍꯜꯂꯤ꯫ ꯑꯜꯂꯥꯍ ꯈꯨꯁꯤ ꯑꯣꯏ, ꯑꯜꯂꯥꯍ ꯈꯨꯁꯤ ꯑꯣꯏ, ꯑꯜꯂꯥꯍ ꯈꯨꯁꯤ ꯑꯣꯏꯅꯕ ꯑꯃꯜꯗꯣ ꯏꯄꯥ ꯏꯄꯜ ꯏꯆꯤꯟ ꯏꯅꯥꯎꯁꯤꯡ ꯑꯩꯈꯣꯏ ꯇꯧꯍꯧꯁꯤ꯫ ꯍꯖꯔꯠ ꯃꯨꯍꯝꯃꯗ ꯃꯨꯁꯇꯥꯐꯥ ꯁꯜꯂꯜꯂꯥꯍꯨ ꯑꯂꯩꯍꯤ ꯋꯁꯜꯂꯝ ꯃꯆꯥ ꯏꯕꯦꯝꯃꯒꯤ ꯏꯃꯨꯡ ꯆꯪꯁꯜꯂꯛꯂꯒ, "ꯑꯂꯤ, ꯅꯈꯣꯏ ꯑꯅꯤꯅ ꯍꯥꯏꯅꯔꯝꯕ, ꯉꯥꯡꯅꯔꯝꯕꯗꯨꯕꯨ ꯀꯔꯤꯅꯣꯅꯦ?" ꯍꯪꯕ ꯃꯇꯝꯗ ꯑꯂꯤꯅ ꯋꯥꯔꯤ ꯂꯤꯒꯦ ꯇꯧꯕ ꯃꯇꯝꯗ, "ꯅꯦ, ꯑꯂꯤ, ꯅꯪ ꯂꯤꯒꯅꯨ, ꯅꯪꯅ ꯂꯤꯕꯗ ꯀꯥꯆꯤꯟ ꯀꯣꯌꯥ ꯊꯨꯡꯉꯣꯏ, ꯑꯩ ꯂꯤꯒꯦꯅ" ꯂꯤꯕ ꯍꯧꯔꯛꯏ꯫ "ꯑꯂꯤ, ꯅꯪꯒꯤ ꯅꯅꯥꯛꯇ ꯅꯨꯄꯥ ꯑꯃ ꯂꯥꯛꯑꯒ ꯎꯠ ꯌꯣꯜꯂꯝꯕꯗꯣ ꯑꯆꯝꯕ ꯃꯤ ꯅꯠꯇꯦ, ꯐꯔꯤꯁꯇꯥꯅꯤ, ꯍꯖꯔꯠ ꯏꯁꯔꯥꯐꯤꯜ ꯑꯂꯩꯍꯤ ꯁꯂꯥꯇꯨ ꯋꯁꯁꯂꯥꯝꯅꯤ" ꯍꯥꯏꯅ꯫ ꯑꯜꯂꯥꯍꯨ ꯑꯛꯕꯔ꯫ ꯑꯗꯨꯒ ꯅꯪ ꯎꯠꯇꯨ ꯆꯤꯡꯉꯒ ꯂꯥꯛꯄꯗ ꯅꯤꯄꯥ ꯑꯃꯃꯛꯀ ꯎꯠ ꯂꯩꯒꯦꯅ ꯆꯪꯁꯤꯜꯂꯛꯄ, ꯂꯩꯈꯤꯕ ꯅꯨꯄꯥꯗꯣ ꯀꯅꯥꯅꯣ? ꯏꯟꯁꯥꯟ ꯅꯠꯇꯦ, ꯃꯤ ꯅꯠꯇꯦ, ꯍꯖꯔꯠ ꯃꯤꯀꯥꯏꯜ ꯑꯂꯩꯍꯤ ꯁꯂꯥꯇꯨ ꯋꯁꯁꯂꯥꯝ ꯐꯔꯤꯁꯇꯥꯅꯤ꯫ ꯑꯜꯂꯥꯍꯨ꯫ ꯑꯗꯨꯒ ꯎꯠ ꯑꯗꯨꯅ ꯀꯔꯝꯕ ꯎꯠꯅꯣ? ꯗꯨꯅꯤꯌꯥꯒꯤ ꯎꯠ ꯅꯠꯇꯦ, ꯖꯟꯅꯠꯀꯤ ꯎꯠꯅꯤ꯫ ꯍꯌꯦꯡ ꯔꯣꯖꯦ ꯀꯌꯥꯃꯠꯀꯤ ꯅꯨꯃꯤꯠꯇ ꯏꯆꯥ ꯏꯕꯦꯝꯃ ꯐꯥꯇꯤꯃꯥꯅ ꯎꯠ ꯑꯗꯨꯒꯤ ꯃꯅꯪꯒꯟꯗ ꯇꯣꯡꯂꯒ ꯖꯟꯅꯠꯀꯤ ꯃꯅꯨꯡꯗ ꯆꯪꯒꯗꯧꯔꯤꯃꯤ, ꯑꯗꯨꯒꯤ ꯎꯠꯇꯨꯅꯦ ꯑꯩꯅ ꯍꯥꯏꯔꯛꯏꯗꯣ ꯏꯄꯥ ꯏꯄꯜ ꯏꯆꯤꯟ ꯏꯅꯥꯎꯁꯤꯡ꯫ ꯑꯜꯂꯥꯍꯨ ꯑꯛꯕꯔ꯫ ꯑꯗꯨꯒꯤ ꯎꯠꯇꯨꯅꯤ꯫ ꯑꯗꯣ ꯗꯤꯔꯍꯝ ꯀꯌꯥ? ꯉꯁꯥꯏ ꯈꯨꯗꯩꯒꯤ ꯃꯃꯜꯗꯨ ꯗꯤꯔꯍꯝ ꯀꯌꯥꯅꯣ? 6꯫ "ꯃꯟ ꯖꯥ ꯕꯤꯜ ꯍꯁꯅꯇꯤ ꯐꯂꯍꯨ ꯑꯁꯔꯨ ꯑꯝꯁꯥꯂꯤꯍꯥ"꯫ ꯅꯦꯀꯤ ꯑꯃ ꯇꯧꯕꯗ ꯀꯌꯥ ꯐꯪꯒꯅꯤ ꯍꯥꯏ? 10꯫ 10꯫ ꯅꯦꯀꯤ ꯑꯃꯒꯤ ꯃꯍꯨꯠꯁꯤ 10ꯅꯤ꯫ ꯑꯗꯨꯗꯤ ꯗꯤꯔꯍꯝ 6ꯇꯨ ꯑꯜꯂꯥꯍꯒꯤ ꯂꯝꯕꯤꯗ ꯐꯀꯤꯔꯗ ꯄꯤꯈꯤꯕꯗ ꯗꯤꯔꯍꯝ ꯑꯃꯃꯝꯗ ꯀꯌꯥ ꯐꯪ ꯇꯥꯔꯦ? 10 ꯐꯪꯕ ꯇꯥꯔꯦ, ꯑꯃꯗ 10꯫ ꯑꯗꯨꯗꯤ 6 10ꯗꯤ ꯀꯌꯥ ꯁꯨꯔꯦ? 60꯫ ꯑꯗꯨꯒꯤ 60ꯗꯨꯅꯤ ꯄꯨꯔꯒ ꯍꯖꯔꯠ ꯑꯂꯤ ꯀꯔꯃꯜꯂꯥꯍꯨ ꯋꯖꯍꯨꯅ ꯄꯨꯔꯒ ꯃꯥꯒꯤ ꯅꯨꯄꯤꯒꯤ ꯐꯥꯇꯤꯃꯥ ꯔꯖꯤꯌꯜꯂꯥꯍꯨ ꯇꯥꯂꯥ ꯑꯟꯍꯥꯒꯤ ꯃꯈꯨꯠꯇ ꯍꯥꯞꯄꯔꯤꯁꯤ꯫ ꯏꯟꯁꯥ ꯑꯜꯂꯥꯍ, ꯑꯜꯂꯥꯍꯒꯤ ꯂꯝꯕꯤꯗ ꯂꯨꯄꯥ 1 ꯄꯤꯈꯤꯕꯅ ꯂꯨꯄꯥ 10, ꯅꯦꯀꯤ ꯑꯃ ꯇꯧꯕꯗ ꯅꯦꯀꯤ 10 ꯐꯪꯒꯅꯤ ꯍꯥꯏꯕꯁꯦ ꯀꯥꯔꯤ ꯁꯤꯍꯥꯕꯨꯗꯤꯟꯒꯤ ꯇꯔꯞꯇꯒꯤ ꯅꯠꯇꯦ, ꯀꯨꯔꯥꯟꯒꯤ ꯇꯔꯞꯇꯒꯤꯅꯤ꯫ من جاء بالحسنة فله عشر أمثالها꯫ ꯏꯟꯁꯥ ꯑꯜꯂꯥꯍ, ꯑꯜꯂꯥꯍꯒꯤ ꯂꯝꯕꯤꯗ ꯑꯩꯈꯣꯏ ꯈꯨꯗꯤꯡꯃꯛ ꯂꯤꯛꯆꯟꯕ ꯇꯧꯔꯣꯏꯁꯤꯀꯣ꯫ ꯈꯨꯗꯥꯒꯤ ꯈꯖꯥꯅꯥ ꯉꯥꯛꯇꯅꯤ, ꯈꯨꯗꯥꯒꯤ ꯃꯥꯜ ꯉꯥꯛꯇꯅꯤ, ꯈꯨꯗꯥꯒꯤ ꯄꯩꯁꯥ ꯉꯥꯛꯇꯅꯤ, ꯈꯨꯗꯥꯒꯤ ꯗꯧꯂꯠ ꯉꯥꯛꯇꯅꯤ꯫ ꯏꯟꯁꯥ ꯑꯜꯂꯥꯍ, ꯁꯤꯗꯤ ꯌꯀꯤꯟ ꯇꯧꯔꯒ ꯖꯣ ꯃꯇꯝ ꯃꯇꯝꯒꯤ ꯑꯣꯏꯕ ꯈꯔꯆꯥ ꯄꯥꯅꯤꯗ ꯑꯩꯈꯣꯏ ꯇꯧꯐꯝ ꯊꯣꯛꯄ ꯃꯈꯩꯗꯣ ꯍꯂꯥꯂꯤꯗ ꯇꯧꯁꯤꯀꯣ, ꯏꯟꯁꯥ ꯑꯜꯂꯥꯍ꯫ اللهم صل.